ꯃꯌꯥꯝꯕꯨ ꯑꯍꯥꯟꯕ ꯃꯛꯇꯗ ꯃꯈꯜ ꯃꯊꯦꯜ ꯃꯅꯤꯄꯨꯔ ꯐꯨꯜ ꯁ꯭ꯇꯣꯔꯤ ꯀꯂꯦꯛꯁꯟꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯅꯤꯄꯨꯔꯤ ꯍꯣꯔꯔ ꯁ꯭ꯇꯣꯔꯤ ꯑꯃꯃꯨꯛ ꯄꯨꯗꯨꯅ ꯂꯥꯛꯆꯔꯤ꯫ ꯍꯣꯔꯔ ꯁ꯭ꯇꯣꯔꯤ ꯑꯁꯤꯒꯤ ꯃꯃꯤꯡꯅ ꯑꯔꯣꯟꯕ ꯂꯝꯕꯤ꯫ ꯋꯥꯔꯤ ꯑꯁꯤꯅ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯔ ꯁ꯭ꯇꯣꯔꯤ ꯑꯔꯣꯟꯕ ꯂꯝꯕꯤ꯫ ꯑꯌꯨꯛꯀꯤ ꯃꯇꯝꯅꯤ꯫ ꯌꯥꯡꯂꯕ ꯒꯥꯔꯤ ꯑꯗꯨꯗ ꯇꯣꯡꯂꯤꯕ ꯃꯈꯣꯏ ꯃꯉꯥ ꯑꯗꯨ ꯌꯥꯝꯅ ꯍꯔꯥꯎ ꯅꯨꯡꯉꯥꯏꯅ ꯂꯥꯛꯂꯤꯕꯅꯤ꯫ ꯃꯈꯣꯏꯅ ꯑꯁꯨꯝ ꯂꯥꯛꯄ ꯃꯇꯝꯗ ꯃꯈꯣꯏꯅ ꯎꯈꯤꯕ ꯈꯨꯗꯤꯡꯃꯛ ꯑꯗꯨ ꯌꯦꯡꯕꯗ ꯄꯨꯛꯅꯤꯡ ꯅꯨꯡꯉꯣꯟꯕ ꯑꯃꯗꯤ ꯐꯖꯕ ꯃꯐꯝ ꯑꯃ ꯍꯥꯏꯕꯗꯨ ꯑꯣꯏꯔꯤ꯫ ꯃꯈꯣꯏꯅ ꯎꯔꯤꯕ ꯑꯃꯗꯤ ꯐꯖꯔꯕ ꯗ꯭ꯔꯤꯁ꯭ꯌꯁꯤꯡ ꯑꯗꯨ ꯃꯈꯣꯏꯅ ꯄꯣꯔꯛꯄ ꯀꯦꯃꯦꯔꯥꯁꯤꯡ ꯑꯗꯨꯗ ꯚꯤꯗꯤꯑꯣ ꯅꯝꯁꯤꯜꯗꯨꯅ ꯃꯈꯣꯏ ꯌꯥꯝꯅ ꯍꯔꯥꯎ ꯅꯨꯡꯉꯥꯏꯅ ꯂꯥꯛꯂꯤꯕꯅꯤ꯫ ꯃꯈꯣꯏ ꯃꯉꯥ ꯑꯁꯤ ꯆꯍꯤꯒꯤ ꯑꯣꯏꯅ ꯑꯁꯨꯝꯅ ꯍꯦꯛ ꯂꯥꯡꯊꯣꯛꯏ꯫ ꯕꯁꯟꯇꯒꯤ ꯃꯇꯝ ꯑꯣꯏꯔꯛꯄ ꯈꯔ ꯁꯥꯒꯠꯂꯛꯄ ꯃꯇꯝ ꯑꯗꯨꯋꯥꯏꯗ ꯃꯈꯣꯏꯅ ꯑꯃꯨꯛꯇ ꯐꯥꯎꯕ ꯆꯠꯂꯨꯗ꯭ꯔꯤꯕ ꯂꯝꯁꯤꯡꯗ ꯆꯠꯇꯨꯅ ꯀꯣꯏꯊꯣꯛꯄꯁꯤ ꯃꯈꯣꯏ ꯃꯉꯥꯒꯤ ꯍꯩꯅꯕꯤꯅꯤ꯫ ꯃꯈꯣꯏꯅ ꯑꯁꯨꯝꯅ ꯇꯧꯔꯛꯂꯤꯕꯁꯤ ꯆꯍꯤ 2-3ꯗꯤ ꯁꯨꯔꯛꯂꯕꯅꯤ꯫ ꯑꯁꯨꯝꯅ ꯃꯈꯣꯏꯅ ꯆꯠꯂꯛꯄꯗ ꯌꯥꯝꯅ ꯅꯨꯡꯉꯥꯏꯈꯤꯕ ꯉꯥꯛꯇꯅꯤ꯫ ꯑꯁꯨꯝꯅ ꯑꯕꯦꯝꯆꯥ, ꯊꯣꯏꯍꯦꯟꯕ, ꯆꯤꯡꯂꯦꯝꯕꯤ, ꯈꯣꯏꯃꯨ ꯑꯃꯗꯤ ꯁꯃꯥꯟꯗ ꯃꯈꯣꯏ ꯃꯉꯥ ꯑꯗꯨ ꯃꯈꯣꯏꯅ ꯍꯧꯖꯤꯛ ꯆꯠꯂꯤꯕ ꯃꯐꯝ ꯑꯗꯨꯒꯤ ꯒꯥꯔꯤ ꯈꯥꯝꯐꯝ ꯑꯗꯨ ꯌꯧꯁꯤꯜꯂꯛꯂꯤ꯫ ꯒꯥꯔꯤ ꯈꯥꯝꯐꯝ ꯑꯗꯨꯗ ꯃꯈꯣꯏꯒꯤ ꯒꯥꯔꯤ ꯑꯗꯨ ꯈꯥꯝꯂꯕ ꯃꯇꯨꯡꯗ ꯃꯁꯤꯗꯒꯤꯗꯤ ꯃꯈꯣꯡꯅ ꯆꯠꯀꯗꯧꯔꯤꯕꯅꯤ꯫ ꯃꯈꯣꯏꯅ ꯆꯠꯀꯗꯧꯔꯤꯕꯁꯤ ꯆꯤꯡ ꯂꯝꯕꯤ ꯉꯥꯛꯇꯅꯤ꯫ ꯑꯁꯨꯝ ꯆꯠꯈ꯭ꯔꯒ ꯆꯤꯡ ꯂꯝꯕꯤꯁꯤꯡ ꯑꯗꯨꯗ ꯃꯈꯣꯏꯅ ꯆꯠꯂꯕ ꯃꯇꯨꯡꯗ ꯃꯈꯣꯏꯅ ꯆꯠꯄ ꯄꯥꯝꯂꯤꯕ ꯃꯐꯝꯁꯤꯡ ꯑꯗꯨ ꯌꯧꯔꯒꯗꯧꯔꯤꯕꯅꯤ꯫ ꯍꯥꯏꯔꯤꯕ ꯈꯣꯡꯆꯠ ꯑꯁꯤ ꯌꯥꯝꯗ꯭ꯔꯕꯗ ꯅꯨꯃꯤꯠ 10ꯅꯤ ꯍꯦꯟꯅ ꯆꯪꯒꯗꯧꯔꯤꯕꯅꯤ꯫ ꯃꯐꯝ ꯈꯨꯗꯤꯡꯃꯛꯇ ꯃꯈꯣꯏ ꯊꯛ ꯆꯥꯗꯨꯅ ꯂꯩꯒꯗꯧꯔꯤꯕꯅꯤ꯫ ꯑꯁꯨꯝꯅ ꯇꯧꯗꯨꯅ ꯃꯈꯣꯏ ꯃꯉꯥ ꯑꯗꯣ ꯒꯥꯔꯤ ꯈꯥꯝꯐꯝ ꯑꯗꯨ ꯌꯧꯔꯛꯂꯕꯗ ꯒꯥꯔꯤ ꯈꯥꯝꯐꯝ ꯑꯗꯨꯗ ꯒꯥꯔꯤ ꯑꯗꯨ ꯈꯥꯝꯂꯝꯂꯕ ꯃꯇꯨꯡꯗ ꯒꯥꯔꯤ ꯑꯗꯨꯗ ꯌꯥꯎꯔꯤꯕ ꯄꯣꯠ ꯆꯩ ꯄꯨꯝꯅꯃꯛ ꯑꯗꯨ ꯅꯝꯕꯣ ꯄꯣꯠꯁꯟꯗꯨꯅ ꯃꯈꯣꯏ ꯃꯉꯥ ꯂꯥꯛꯂꯤ꯫ ꯑꯁꯨꯝ ꯂꯥꯛꯄꯅ ꯍꯧꯖꯤꯛꯇꯤ ꯑꯌꯨꯛꯀꯤ ꯃꯇꯝꯗꯒꯤ ꯅꯨꯡꯊꯤꯜꯒꯤ ꯃꯇꯝ ꯂꯥꯟꯁꯤꯜꯂꯛꯂꯤ꯫ ꯃꯇꯝ ꯑꯗꯨꯗ ꯂꯥꯛꯃꯤꯟꯅꯔꯤꯕ ꯃꯈꯣꯏ ꯃꯌꯥꯝ ꯑꯗꯨꯅ ꯀꯔꯤꯒꯨꯝꯕ ꯈꯔ ꯆꯥꯊꯛꯈꯤꯁꯤ ꯍꯥꯏꯗꯨꯅ ꯃꯈꯣꯏ ꯆꯥꯕ ꯊꯛꯄ ꯈꯔ ꯇꯧꯗꯨꯅ ꯑꯃꯨꯛ ꯀꯥꯕ ꯍꯧꯔꯛꯏ꯫ ꯃꯈꯣꯏꯅ ꯑꯁꯨꯝ ꯂꯥꯛꯄ ꯃꯇꯝꯗ ꯃꯈꯣꯏ ꯃꯌꯥꯝꯒꯤ ꯃꯔꯛꯇ ꯌꯥꯎꯔꯤꯕ ꯆꯤꯡꯂꯦꯝꯕꯤꯅ ꯃꯐꯝ ꯑꯁꯦ ꯌꯥꯝꯅꯕꯨꯗꯤ ꯐꯖꯩ ꯍꯥꯏꯕꯕꯨ ꯃꯤꯀꯌꯥ ꯂꯥꯛꯅꯗꯕ ꯃꯥꯜꯂꯤ ꯍꯥꯏꯔꯤ꯫ ꯃꯇꯝ ꯑꯗꯨꯗ ꯂꯥꯛꯃꯤꯟꯅꯔꯤꯕ ꯃꯈꯣꯏ ꯃꯌꯥꯝ ꯑꯗꯨꯅ ꯃꯐꯝ ꯑꯁꯦ ꯈ꯭ꯋꯥꯏꯗꯒꯤ ꯍꯦꯟꯅ ꯋꯥꯡꯕ ꯑꯃꯗꯤ ꯌꯥꯝꯅꯁꯨ ꯈꯨꯗꯣꯡꯊꯤꯅꯤꯡꯉꯥꯏ ꯑꯣꯏꯕ ꯃꯐꯝ ꯑꯣꯏꯕꯖꯥꯠꯅꯤ, ꯃꯔꯝ ꯑꯗꯨꯅ ꯂꯥꯛꯅꯗ꯭ꯔꯤꯕꯅꯤ ꯍꯥꯏꯔꯤ꯫ ꯋꯥꯐꯝ ꯑꯗꯨ ꯇꯥꯕꯗ ꯈꯣꯏꯃꯨꯅ ꯃꯈꯥ ꯇꯥꯔꯛꯏ, ꯃꯐꯝ ꯑꯁꯦ ꯈꯔꯕꯨꯗꯤ ꯈꯨꯗꯣꯡꯊꯤꯕꯅꯤ ꯑꯗꯨꯕꯨ ꯐꯖꯕꯗꯤ ꯌꯥꯝꯅ ꯂꯩꯕꯅꯤ, ꯑꯗꯨꯒ ꯌꯥꯝꯅꯁꯨ ꯅꯨꯡꯉꯥꯏꯕ ꯃꯐꯝꯅꯤ ꯍꯥꯏꯗꯨꯅ ꯁꯥꯟꯅꯔꯤ ꯋꯥꯔꯤ ꯑꯗꯨ꯫ ꯑꯁꯨꯝꯅ ꯇꯧꯗꯨꯅ ꯃꯈꯣꯏ ꯃꯉꯥ ꯑꯗꯨ ꯑꯁꯨꯝ ꯂꯥꯛꯄꯅ ꯅꯨꯃꯤꯗꯥꯡꯒꯤ ꯃꯇꯝ ꯑꯣꯏꯁꯤꯜꯂꯛꯂꯤ꯫ ꯃꯈꯣꯏꯅ ꯂꯥꯛꯂꯤꯕ ꯃꯐꯝ ꯑꯁꯤꯗꯒꯤ ꯐꯅꯌꯥꯝ ꯇꯥꯝꯅ ꯂꯩꯍꯧꯔꯤ ꯃꯈꯣꯏꯒꯤ ꯒꯥꯔꯤ ꯈꯥꯝꯐꯝ ꯑꯗꯨ꯫ ꯃꯈꯣꯏꯅ ꯃꯐꯝ ꯑꯗꯨ ꯌꯧꯔꯛꯂꯕꯗ ꯅꯨꯃꯤꯗꯥꯡꯒꯤ ꯑꯍꯤꯡ ꯑꯗꯨꯃ ꯂꯦꯛ ꯆꯥꯅꯅꯕꯒꯤꯗꯃꯛꯇ ꯀꯔꯤꯅꯣ ꯈꯔ ꯁꯤꯟ ꯂꯥꯡꯅꯕꯒꯤꯗꯃꯛꯇ ꯇꯧꯔꯛꯂꯤ꯫ ꯃꯈꯣꯏꯅ ꯇꯦꯟ ꯈꯟꯗꯨꯅ ꯃꯐꯝ ꯑꯗꯨꯋꯥꯏꯗ ꯑꯍꯤꯡ ꯂꯦꯛꯅꯅꯕꯒꯤꯗꯃꯛꯇ ꯁꯦꯝ ꯁꯥꯔꯛꯂꯤ꯫ ꯃꯇꯧ ꯑꯁꯨꯝꯅ ꯃꯈꯣꯏ ꯃꯉꯥ ꯑꯗꯨ ꯌꯥꯝꯅ ꯍꯔꯥꯎ ꯅꯨꯡꯉꯥꯏꯅ ꯅꯨꯃꯤꯠ 14ꯅꯤ ꯍꯦꯟꯅ ꯂꯩꯔꯛꯂꯤ꯫ ꯃꯁꯤꯒꯤ ꯃꯇꯨꯡ ꯃꯈꯣꯏ ꯅꯨꯃꯤꯠ 14ꯅꯤꯗꯒꯤ ꯂꯥꯟꯁꯤꯜꯂꯛꯄ 15ꯅꯤ ꯁꯨꯕ ꯅꯨꯃꯤꯠ ꯑꯗꯨꯒꯤ ꯑꯍꯤꯡꯅꯤ꯫ ꯃꯈꯣꯏ ꯃꯉꯥ ꯑꯗꯨ ꯃꯐꯝ ꯑꯁꯤꯗ ꯂꯩꯕꯁꯦ ꯌꯥꯝꯅ ꯅꯨꯡꯉꯥꯏ ꯍꯥꯏꯗꯨꯅ ꯋꯥꯔꯤ ꯋꯥꯇꯥꯏ ꯁꯥꯟꯅꯔꯤ ꯑꯃꯗꯤ ꯃꯈꯣꯏꯅ ꯀꯥꯞꯈꯤꯕ ꯐꯣꯇꯣꯁꯤꯡ ꯑꯗꯨꯁꯨ ꯌꯦꯡꯅꯔꯤꯕꯅꯤ꯫ ꯑꯊꯥꯞꯄꯗ ꯃꯤꯑꯣꯏ ꯈꯔꯁꯨ ꯖꯒꯥ ꯈꯔꯗ ꯇꯦꯟ ꯈꯟꯗꯨꯅ ꯑꯍꯤꯡ ꯂꯦꯛꯄꯒꯤ ꯃꯉꯥꯜ ꯃꯈꯣꯏꯅ ꯎꯕ ꯐꯪꯏ, ꯑꯗꯨꯕꯨ ꯌꯥꯝꯅꯗꯤ ꯊꯥꯞꯅꯩ꯫ ꯅꯨꯃꯤꯗꯥꯡ ꯑꯣꯏꯕꯒꯤ ꯃꯩꯒꯤ ꯃꯉꯥꯜ ꯑꯗꯨꯅ ꯎꯕꯒꯤ ꯋꯥꯅꯤ꯫ ꯑꯗꯨꯒ ꯑꯇꯣꯞꯄ ꯃꯐꯝ ꯈꯨꯗꯤꯡꯃꯛꯇꯁꯨ ꯁꯂꯨꯞ ꯑꯣꯏꯅ ꯇꯦꯟꯈꯟꯗꯨꯅ ꯂꯩꯔꯤꯕꯗꯨ ꯃꯈꯣꯏ ꯃꯉꯥꯅ ꯎꯔꯤ꯫ ꯃꯇꯝ ꯑꯗꯨꯗ ꯃꯈꯣꯏ ꯃꯉꯥꯅ ꯑꯩꯈꯣꯏꯅ ꯆꯠꯂꯤꯕ ꯂꯝꯕꯤ ꯑꯁꯤꯗꯒꯤ ꯈꯔ ꯆꯠꯂꯕ ꯃꯇꯨꯡꯗ ꯃꯤꯑꯣꯏ ꯃꯌꯥꯝ ꯑꯃꯁꯨ ꯆꯤꯡ ꯀꯥꯔꯛꯂꯤꯕ ꯃꯥꯜꯂꯤ, ꯃꯐꯝ ꯑꯁꯤꯗ ꯀꯣꯏꯕ ꯂꯥꯛꯂꯤꯕ ꯃꯥꯜꯂꯤ꯫ ꯃꯐꯝ ꯑꯁꯤꯗ ꯀꯦꯝ ꯇꯧꯗꯨꯅ ꯂꯩꯕꯁꯦ ꯌꯥꯝꯅꯗꯤ ꯅꯨꯡꯉꯥꯏꯕꯖꯥꯠꯅꯤ, ꯑꯩꯈꯣꯏꯁꯨ ꯅꯨꯡꯉꯥꯏꯔꯤꯕꯁꯤꯗꯤ ꯍꯥꯏꯗꯨꯅ ꯋꯥꯔꯤ ꯁꯥꯟꯅꯔꯤ꯫ ꯃꯇꯧ ꯑꯁꯨꯝꯅ ꯃꯈꯣꯏ ꯃꯌꯥꯝꯅ ꯋꯥꯔꯤ ꯁꯥꯟꯅꯗꯨꯅ ꯂꯩꯔꯤꯉꯩ ꯈꯣꯏꯃꯨꯗꯣ ꯃꯈꯣꯏ ꯃꯔꯤꯒꯤ ꯃꯅꯥꯛꯇ ꯂꯥꯛꯂꯤ꯫
asumna laklaga khoimuna makhoi mari da hairi asida lambi ama lei aikoina jatnari ba lambi do nataba ngasai makai di ubu udi hojik tu urakpani aina pan thokpa chatpada asumna kan gida moksong mayam ama howidana karino moksong mayam howebo adumna thoyen bana hanglakpa du ta khoimuna asum thang mana kan gi ngasai samanda nangna asumna kan jam songi kai lerangda malena haibatu adumna kalomda isi mapan thu bune bako adugi na pemar ku ta shosot lawo makholom tai na ina haiduk laga yengu bata lambi ama lerami lambi do amina chatna ba lambi sumale yamna suna le bako adom da hape chatlaga yengu bata athapada mai gi maidik la kenom ui ado hayeng ayukti adumna kanda hape tang chatlaga yengu siro adumna khoimun haudrok ni ba pham atu ta makhoi mari nehakti wakhal khalli matam adu ta leiriba sing aduna yaine aikoina lakdiba si adugumba aronba lambi sing amadi amuka chatriba lamsing adi amukta ujiba mafamsing unanaba yenganaba chatnaba natro aduna yaye ado hojik ngaktang chalaga yengusi lawne asumna hairaga makhoi mari adusu khoimuda girigi talakli matam aduda khoimuna hoi phare la o hairaduna makhoi mari do puduna lakli aduga mahana thingnariba lambi adomda puduna laklaga lambi adubu yenghali matam aduda makhoi mari na su ure lambi ato nakan nakanda u fajana hauraga sanglaba lambi ama oina leiribado madu ubada makhoi mari su hayengdi soidana mafam masda chatlaga kari lebage haibadu yengthukla si haiduna wa khanari matam aduda khoimuna hoi yababudi yai haibabu aikoi karigumba kharadi tawunaba tawsi natrabadi mafam masda chatlaga karigumba phattaba mi singna leiba mafam amada tasalurabadi aikoi khudong thigani nupi su yawuni nungaiti hairi matam aduda leiriba nupi sing aduna aikoi si nupi ne haide nokhen usitabagi waro fajana phunaradi aikoi na dingamni haiduna phagi tawduna noknari masigi matung maikoi numidang thengjilakli aduna tumna hirmanaba tawrasi haiduna makoi manga punna lakli asumna tawduna makoi manga do numit aduma pothakhri mathangi ayukni makoi apo macai punamak loisilladuna hojik ngarang makoina ukriba lambi adomda lakpa hauri makoina asum lakka matamda lambi aduki akoibada sawra sarbu using amadi hairang lerang budi kharadi hawi adu boya mana using ngaktamak hauri asum lakmana lambi mayam amasulerami hairiba lambi mayam sing aduda karamba lambi chatkadabano karamba lambi na aphabano karamba lambi na phattabano haiba makoi khangaktri adubu khul amacha amadi sojna leramba yai haiduna makoi lambi ama hektada asum lakli asum lakka matamda ngasaida ki makoi na urakliba adu nattaba atopa lambi amoromda lakpa horakli madudi makoi na asum sangsalakpada ngasa makai asang amantana pik thalamba mafam madu makoi na asum sangsalakpadadi maru kokpa akangba usinga tamak ngaiba horakli adumna tawrakpa aduda lakliba makhoi manga adudi karino tawribasibo ngasai makai di uwa mayamsi yamna phajana hawbani aduga manasing adusu sangtrik sangbani aduga haujikna amuk leiriba uwa singasi ikang kangi masina kamdoriba jatno haiduna makhoi ado wari sana asum lakka matamda makhoi ki mamangda karino khangdaba amuba ama chingchep amaromda paisinki mado mi amagi mawongsu hairap mali adubu uchek achouba amagi mawongsu haipeti mali adubu tasena makti uhodri uwa singi marumda pairaga chingchep lomda paisinkiba adudadi matam madutta lakminariba makhoi manga aduki marakta yawriba samandana mafam masa ekoina kuina jangchalubada afaba oiraroi aduna ikoi handoknaba tawrasi mayam chatnaba lambi natabada atopada haijiluba haibasi afabadi oiroi asumna hairakpada lakminariba sing aduna nangdi mawongu mandana yamna kirida haiduna karimnari matam aduda samandana phagini aina harise handoknaba tawsi mafamse aikoina kangom mafam nati khudong thiba nanglabati awaba tarakani asumna hainarakpa adudadi samandagi wafam aduta makhoi kharanasu yaningli aduna handokrasi hainari adubu jinglembi thoihenba amati abemsa makhoi ahumnadi yadri
ꯃꯇꯝ ꯑꯗꯨꯗ ꯈꯣꯏꯃꯨꯅꯁꯨ ꯍꯥꯏꯔꯤ ꯃꯐꯝ ꯑꯁꯤꯗ ꯀꯨꯏꯅ ꯆꯪꯁꯤꯜꯂꯨꯕ ꯍꯥꯏꯕꯁꯤ ꯑꯐꯕ ꯑꯣꯏꯒꯗꯕ ꯃꯥꯟꯗꯦ ꯃꯐꯝ ꯑꯁꯦ ꯃꯌꯥꯝꯒ ꯃꯥꯟꯅꯗꯕ ꯃꯐꯝ ꯑꯃ ꯑꯣꯏꯅ ꯇꯧꯏ ꯍꯥꯏꯗꯨꯅ ꯍꯥꯏꯔꯤ ꯑꯗꯨꯕꯨ ꯁꯃꯥꯟꯗ ꯑꯃꯗꯤ ꯈꯣꯏꯃꯨꯒꯤ ꯋꯥꯐꯝ ꯑꯗꯣ ꯃꯈꯣꯏ ꯑꯍꯨꯝꯅ ꯌꯥꯕꯤꯗ꯭ꯔꯤ ꯃꯁꯤꯒꯤ ꯃꯇꯨꯡ ꯍꯧꯖꯤꯛꯇꯤ ꯃꯈꯣꯏ ꯑꯁꯨꯝ ꯆꯪꯁꯤꯜꯂꯛꯄꯅ ꯅꯨꯡꯊꯤꯜꯒꯤ ꯃꯇꯝ ꯌꯧꯁꯤꯜꯂꯛꯂꯕꯗ ꯃꯈꯣꯏ ꯀꯔꯤꯒꯨꯝꯕ ꯈꯔ ꯆꯥꯕ ꯊꯛꯅꯕ ꯇꯧꯅꯅꯕꯒꯤ ꯃꯐꯝ ꯆꯥꯕ ꯑꯃꯠꯇ ꯐꯝꯗꯨꯅ ꯂꯩꯔꯤꯉꯩ ꯃꯐꯝ ꯑꯗꯨꯋꯥꯏꯗ ꯌꯥꯝꯅ ꯀꯟꯅ ꯀꯔꯤꯒꯨꯝꯕ ꯁꯥ ꯅꯠꯇ꯭ꯔꯒꯅ ꯀꯔꯤꯒꯨꯝꯕ ꯈꯣꯟꯖꯦꯜ ꯑꯃꯅ ꯈꯦꯛꯅ ꯂꯥꯎꯅ ꯉꯪꯕꯒꯤ ꯃꯈꯣꯜ ꯑꯃ ꯌꯥꯝꯅ ꯍꯧꯅ ꯇꯥꯈꯤ ꯑꯗꯨꯝꯅ ꯈꯣꯟꯖꯦꯜ ꯑꯗꯨ ꯇꯥꯔꯛꯄ ꯑꯗꯨꯗ ꯂꯩꯔꯤꯕ ꯃꯈꯣꯏ ꯃꯉꯥ ꯑꯗꯣ ꯀꯣꯏꯌꯦꯡ ꯌꯦꯡꯅꯩ ꯀꯗꯣꯝꯗꯒꯤ ꯑꯣꯏꯔꯛꯂꯤꯕ ꯖꯥꯠꯅꯣ ꯍꯥꯏꯗꯨꯅ ꯑꯗꯨꯝꯅ ꯃꯈꯣꯏꯅ ꯀꯣꯏꯂꯩ ꯂꯩꯗꯨꯅ ꯌꯦꯡꯂꯛꯄ ꯃꯇꯝꯗꯗꯤ ꯀꯔꯤ ꯑꯃꯠꯇꯗꯤ ꯎꯕ ꯅꯠꯇꯦ ꯃꯇꯝ ꯑꯗꯨꯗ ꯂꯥꯛꯃꯤꯟꯅꯔꯤꯕꯁꯤꯡ ꯑꯗꯨꯒꯤ ꯃꯔꯛꯇ ꯌꯥꯎꯔꯤꯕ ꯑꯕꯦꯝꯆꯥꯅ ꯃꯐꯝ ꯑꯁꯤꯗ ꯑꯩꯈꯣꯏꯅ ꯀꯨꯏꯅ ꯂꯩꯊꯕ ꯍꯥꯏꯕꯁꯦ ꯑꯐꯕ ꯑꯣꯏꯒꯗꯕ ꯅꯠꯇꯦ ꯑꯗꯨꯕꯨ ꯑꯩꯈꯣꯏ ꯍꯜꯂꯁꯤꯔꯥ ꯍꯥꯏꯗꯨꯅ ꯈꯣꯏꯃꯨ ꯑꯃꯗꯤ ꯁꯃꯥꯟꯗꯒꯤ ꯋꯥꯐꯝ ꯑꯗꯨꯗ ꯃꯍꯥꯛꯁꯨ ꯌꯥꯅꯤꯡꯕꯒꯨꯝ ꯇꯧꯔꯛꯂꯤ ꯃꯇꯝ ꯑꯗꯨꯗ ꯊꯣꯏꯍꯦꯟꯕ ꯑꯃꯗꯤ ꯆꯤꯡꯂꯦꯝꯕꯤꯅ ꯑꯁ ꯑꯝꯇ ꯉꯥꯏꯈꯣꯁꯦ ꯃꯐꯝ ꯑꯁꯤꯗ ꯀꯨꯏꯅ ꯂꯩꯊꯕꯗꯅꯦ ꯑꯩꯈꯣꯏꯅ ꯀꯔꯤꯝꯇ ꯇꯧꯔꯣꯏ ꯃꯐꯝ ꯑꯁꯤꯒꯤ ꯑꯀꯣꯏꯕꯗꯅꯦ ꯃꯤ ꯃꯌꯥꯝ ꯑꯃꯁꯨ ꯂꯩꯔꯤꯕꯅꯤ ꯑꯁꯨꯝꯅ ꯍꯥꯏꯔꯛꯄ ꯑꯗꯨꯗ ꯆꯤꯡꯂꯦꯝꯕꯤꯅ ꯍꯣꯏ ꯑꯗꯨꯕꯨꯗꯤ ꯆꯨꯝꯃꯤ ꯑꯗꯨꯗ ꯃꯐꯝ ꯑꯁꯤꯗ ꯑꯩꯈꯣꯏꯅ ꯈꯨꯗꯣꯡꯊꯤꯕ ꯑꯃ ꯇꯥꯕꯗ ꯀꯅꯥ ꯂꯥꯛꯑꯒ ꯀꯟꯕꯤꯒꯗꯧꯔꯤꯕꯅꯣ ꯃꯐꯝ ꯑꯁꯤꯗꯒꯤꯗꯤ ꯑꯩꯈꯣꯏꯅ ꯅꯦꯠꯋꯥꯛ ꯐꯪꯕꯁꯨ ꯅꯠꯇꯦ ꯑꯁꯨꯝꯅ ꯍꯥꯏꯅꯔꯤꯉꯩ ꯇꯟꯖꯥ ꯑꯗꯨꯃꯛꯇꯗ ꯏꯈꯪ ꯈꯪꯍꯧꯗꯅ ꯆꯤꯡꯒꯤ ꯆꯤꯡꯆꯦꯞ ꯑꯃꯗꯒꯤ ꯌꯥꯝꯅ ꯍꯧꯕ ꯈꯣꯟꯖꯦꯜ ꯑꯃ ꯇꯥꯈꯤ ꯃꯗꯣ ꯆꯥꯎꯔꯕ ꯅꯨꯡ ꯑꯃ ꯂꯩꯃꯥꯏꯗ ꯗꯝ ꯂꯥꯎꯅ ꯑꯣꯟꯊꯕꯒꯤ ꯃꯈꯣꯜ ꯑꯣꯏꯒꯗꯧꯔꯤꯕ꯭ꯔꯥ ꯀꯔꯤꯅꯣ ꯍꯥꯏꯕꯗꯤ ꯈꯪꯗ꯭ꯔꯤ ꯌꯥꯝꯅ ꯍꯧꯅ ꯅꯤꯟꯗꯨꯅ ꯆꯠꯂꯤ ꯑꯗꯨꯝꯅ ꯈꯣꯟꯖꯦꯜꯁꯤꯡ ꯑꯗꯨ ꯇꯥꯔꯛꯄ ꯑꯗꯨꯗ ꯃꯈꯣꯏ ꯃꯃꯥꯟꯅꯕ ꯃꯉꯥ ꯑꯗꯣ ꯀꯤꯔꯛꯂꯗꯨꯅ ꯃꯐꯝ ꯑꯗꯨ ꯊꯥꯗꯣꯛꯂꯒ ꯆꯠꯂꯁꯤ ꯍꯥꯏꯗꯨꯅ ꯃꯈꯣꯏ ꯆꯥꯕ ꯊꯛꯄ ꯇꯧꯔꯤꯕꯁꯤꯡ ꯑꯗꯨ ꯃꯊꯪ ꯂꯣꯏꯁꯤꯟꯈ꯭ꯔꯦ ꯑꯁꯨꯝꯅ ꯂꯣꯏꯁꯤꯜꯂꯕ ꯃꯇꯨꯡꯗ ꯃꯐꯝ ꯑꯗꯨ ꯊꯥꯗꯣꯛꯂꯒ ꯅꯨꯃꯤꯠ ꯇꯥꯗ꯭ꯔꯤꯉꯩꯒꯤ ꯃꯅꯨꯡꯗ ꯊꯣꯛꯍꯧꯅꯕ ꯇꯧꯁꯤ ꯍꯥꯏꯗꯨꯅ ꯃꯈꯣꯏ ꯊꯣꯛꯄ ꯍꯧꯔꯛꯏ ꯑꯗꯨꯝꯅ ꯃꯈꯣꯏ ꯃꯉꯥ ꯑꯗꯨꯅ ꯊꯣꯛꯄ ꯍꯧꯔꯛꯄ ꯑꯗꯨꯗ ꯃꯐꯝ ꯑꯗꯨꯋꯥꯏꯗ ꯂꯩꯔꯤꯕ ꯎ ꯋꯥꯁꯤꯡ ꯑꯗꯣ ꯀꯔꯤꯅꯣ ꯃꯩꯇꯧ ꯇꯧꯕ ꯍꯧꯔꯛꯂꯤ ꯃꯗꯣ ꯃꯔꯦꯡ ꯆꯠꯄ ꯑꯃꯗꯤ ꯅꯨꯡꯁꯤꯠ ꯁꯤꯠꯄꯒꯤ ꯍꯥꯏ ꯍꯨꯝꯕ ꯅꯠꯇꯕ ꯃꯁꯥ ꯃꯇꯣꯝꯇ ꯍꯥꯏ ꯍꯨꯝꯖꯕꯒꯨꯝ ꯇꯧꯔꯛꯂꯤ ꯑꯗꯨꯝꯅ ꯇꯧꯔꯛꯄ ꯑꯗꯨꯗ ꯂꯥꯛꯂꯤꯕ ꯃꯈꯣꯏ ꯃꯉꯥꯁꯤꯡ ꯃꯈꯣꯏꯅ ꯀꯔꯤꯅꯣ ꯇꯧꯔꯤꯕꯁꯤꯕꯣ ꯎ ꯋꯥꯁꯤꯡꯁꯤꯕꯨ ꯃꯁꯥ ꯃꯇꯣꯝꯇ ꯂꯦꯡꯄꯒꯨꯝ ꯇꯧꯔꯛꯏ ꯍꯥꯏꯗꯨꯅ ꯃꯈꯣꯏ ꯃꯉꯥꯅ ꯌꯦꯡꯗꯨꯅ ꯂꯩꯔꯤꯉꯩ ꯃꯈꯣꯏꯅ ꯆꯠꯀꯗꯕ ꯂꯝꯕꯤ ꯑꯗꯣ ꯈꯨꯗꯛꯇ ꯅꯥꯄꯤ ꯁꯣꯡꯖꯤꯟꯈ꯭ꯔꯦ ꯑꯗꯨꯅ ꯀꯔꯝꯕ ꯂꯝꯕꯤꯗ ꯆꯠꯀꯗꯕꯅꯣ ꯍꯥꯏꯕ ꯈꯪꯗ꯭ꯔꯤ ꯑꯁꯨꯝꯅ ꯀꯛꯉꯥꯎꯅꯗꯨꯅ ꯂꯩꯔꯤꯉꯩ ꯃꯇꯝ ꯑꯗꯨꯗ ꯃꯈꯣꯏꯒꯤ ꯆꯠꯀꯗꯕ ꯂꯝꯕꯤ ꯑꯗꯨ ꯃꯥꯡꯈ꯭ꯔꯕ ꯃꯇꯨꯡ ꯑꯇꯣꯞꯄ ꯃꯥꯏꯀꯩ ꯑꯃꯔꯣꯝꯗꯒꯤ ꯃꯤꯑꯣꯏ ꯑꯃꯅ ꯌꯥꯝꯅ ꯀꯟꯅ ꯂꯥꯎꯈꯤꯕꯒꯤ ꯃꯈꯣꯜ ꯑꯃ ꯇꯥꯔꯛꯏ ꯈꯣꯟꯖꯦꯜ ꯑꯗꯨ ꯇꯥꯕꯗ ꯃꯈꯣꯏ ꯃꯉꯥ ꯑꯗꯨꯅ ꯃꯐꯝ ꯑꯁ꯭ꯋꯥꯏꯗ ꯃꯤꯁꯨ ꯂꯩꯕ ꯃꯥꯜꯂꯤ ꯂꯥꯎꯅ ꯈꯣꯡꯅꯕꯒꯤ ꯃꯈꯣꯜ ꯇꯥꯏ ꯑꯗꯨꯅ ꯂꯝꯕꯤ ꯑꯁꯤ ꯅꯠꯇꯕ ꯑꯇꯣꯞꯄ ꯂꯝꯕꯤ ꯑꯃꯔꯣꯝꯗ ꯆꯠꯅꯕ ꯇꯧꯁꯤ ꯍꯥꯏꯔꯤ ꯑꯗꯨꯕꯨ ꯂꯩꯔꯤꯕ ꯃꯈꯣꯏꯁꯤꯡ ꯑꯗꯨꯅꯗꯤ ꯂꯝꯕꯤ ꯑꯗꯨ ꯃꯥꯡꯖꯈ꯭ꯔꯕꯁꯨ ꯅꯥꯄꯤꯁꯤꯡ ꯑꯗꯣ ꯍꯥꯏꯗꯣꯛꯇꯨꯅ ꯆꯠꯁꯤ ꯍꯥꯏꯗꯨꯅ ꯆꯠꯄ ꯍꯧꯔꯛꯂꯤ ꯑꯁꯨꯝꯅ ꯃꯈꯣꯏꯅ ꯅꯥꯄꯤꯁꯤꯡ ꯑꯗꯨ ꯍꯥꯏꯗꯣꯛꯇꯨꯅ ꯑꯁꯨꯝ ꯆꯠꯄ ꯃꯇꯝꯗ ꯀꯗꯥꯏꯗꯅꯣ ꯈꯪꯗꯕ ꯃꯐꯝꯗ ꯄꯪꯆꯪꯗ ꯆꯪꯁꯤꯜꯂꯤ ꯑꯁꯨꯝꯅ ꯃꯈꯣꯏꯅ ꯂꯝꯕꯤ ꯉꯥꯎꯗꯨꯅ ꯂꯩꯔꯤꯉꯩ ꯃꯇꯝ ꯑꯗꯨꯗ ꯅꯨꯃꯤꯠꯇꯤ ꯑꯁꯨꯝ ꯇꯥꯁꯜꯂꯛꯂꯤ ꯑꯗꯨꯝꯅ ꯅꯨꯃꯤꯠ ꯇꯥꯁꯜꯂꯛꯄ ꯑꯗꯨꯗ ꯃꯈꯣꯏ ꯃꯉꯥꯗꯤ ꯀꯔꯤ ꯇꯧꯒꯗꯕꯅꯣ ꯍꯥꯏꯕ ꯈꯪꯗꯅ ꯇꯨꯃꯤꯟꯅ ꯂꯩꯅꯔꯤ ꯃꯁꯤꯒꯤ ꯃꯇꯨꯡ ꯃꯈꯣꯏꯅ ꯄꯨꯔꯛꯄ ꯇꯦꯟꯁꯤꯡ ꯑꯗꯨ ꯈꯟꯖꯤꯟꯗꯨꯅ ꯃꯐꯝ ꯑꯗꯨꯋꯥꯏꯗ ꯃꯈꯣꯏ ꯑꯍꯤꯡ ꯑꯗꯨꯃ ꯂꯦꯛꯅꯅꯕꯒꯤꯗꯃꯛꯇ ꯁꯦꯝ ꯁꯥꯔꯤ ꯑꯗꯨꯒ ꯃꯇꯧ ꯀꯔꯝꯅ ꯃꯐꯝ ꯑꯁꯤꯗꯒꯤ ꯆꯠꯈꯤꯒꯗꯕꯅꯣ ꯍꯥꯏꯗꯨꯅꯁꯨ ꯃꯈꯣꯏꯅ ꯋꯥꯈꯜ ꯈꯟꯅꯔꯤꯕꯅꯤ ꯃꯇꯝ ꯑꯗꯨꯗ ꯃꯈꯣꯏ ꯃꯉꯥ ꯑꯗꯨꯅ ꯈꯟꯅꯔꯤ ꯃꯐꯝ ꯑꯁꯦ ꯍꯤꯡꯆꯥꯕꯤꯒꯨꯝꯕꯒꯤ ꯃꯐꯝ ꯃꯥꯜꯂꯤ ꯃꯐꯝ ꯑꯁꯤꯗ ꯍꯧꯔꯤꯕ ꯎ ꯋꯥꯁꯤꯡ ꯑꯁꯤ ꯃꯁꯥ ꯃꯇꯣꯝꯇ ꯂꯦꯡꯕꯒꯨꯝ ꯇꯧꯔꯤ ꯑꯗꯨꯒ ꯑꯩꯈꯣꯏꯅ ꯃꯐꯝ ꯑꯁꯤꯗꯒꯤ ꯍꯟꯈꯤꯅꯕ ꯇꯧꯔꯛꯄ ꯃꯇꯝꯗ ꯂꯝꯕꯤꯁꯤꯡ ꯑꯁꯤ ꯅꯥꯄꯤ ꯂꯣꯏꯅ ꯁꯣꯡꯖꯤꯟꯈ꯭ꯔꯤꯕ ꯑꯁꯦ ꯀꯔꯤꯒꯨꯝꯕ ꯑꯃꯗꯤ ꯁꯣꯏꯗꯅ ꯂꯩꯔꯝꯒꯅꯤ ꯍꯥꯏꯗꯨꯅ ꯃꯈꯣꯏ ꯋꯥꯔꯤ ꯁꯥꯅꯔꯤ ꯑꯁꯨꯝꯅ ꯇꯧꯗꯨꯅ ꯃꯐꯝ ꯑꯗꯨꯋꯥꯏꯗ ꯍꯧꯔꯤꯕ ꯑꯀꯪꯕ ꯎꯁꯤꯡ ꯑꯗꯨ ꯊꯨꯗꯦꯛꯇꯨꯅ ꯃꯈꯣꯏꯅ ꯃꯩ ꯍꯧꯒꯠꯇꯨꯅ ꯃꯩꯖꯥꯎ ꯊꯥꯗꯨꯅ ꯃꯈꯣꯏꯅ ꯃꯩ ꯇꯤꯛꯇꯨꯅ ꯂꯩꯔꯤꯉꯩ ꯃꯇꯝ ꯑꯗꯨꯗ ꯃꯈꯣꯏꯒꯤ ꯀꯣꯛꯇꯣꯜ ꯂꯥꯟꯗꯨꯅ ꯀꯔꯤꯒꯨꯝꯕ ꯑꯃ ꯄꯥꯏꯈꯤꯕꯒꯤ ꯁꯥꯎꯒꯨꯝ ꯑꯃ ꯐꯪꯂꯛꯄ ꯑꯗꯨꯗ ꯃꯈꯣꯏ ꯃꯉꯥꯗꯣ ꯃꯊꯛꯇ ꯐꯠ ꯆꯦꯟꯈꯠꯂꯤ ꯑꯗꯨꯕꯨ ꯀꯅꯥꯁꯨ ꯎꯗꯦ ꯃꯝꯕꯅꯤꯅ ꯃꯁꯤꯗꯒꯤꯗꯤ ꯃꯈꯣꯏ ꯃꯉꯥ ꯑꯗꯨꯅ ꯃꯥꯒꯤ ꯇꯣꯔꯆ ꯂꯥꯏꯠ ꯂꯧꯊꯣꯛꯂꯨꯔꯒ ꯐꯝꯂꯒ ꯂꯩꯔꯤ ꯀꯔꯤꯒꯨꯝꯕ ꯄꯥꯏꯔꯛꯂꯕꯗꯤ ꯍꯟꯇꯛꯃꯨꯛꯇꯤ ꯁꯣꯏꯗꯅ ꯌꯦꯡꯒꯦ ꯈꯜꯂꯗꯨꯅ ꯑꯁꯨꯝꯅ ꯃꯈꯣꯏꯅ ꯋꯥꯔꯤ ꯁꯥꯟꯅꯔꯒ ꯂꯩꯔꯤꯉꯩꯗꯁꯨ ꯑꯃꯨꯛꯀꯁꯨ ꯀꯔꯤꯒꯨꯝꯕ ꯑꯃ ꯉꯪꯗꯨꯅ ꯄꯥꯏꯈꯤꯕꯒꯤ ꯁꯥꯎꯒꯨꯝ ꯑꯃ ꯐꯪꯂꯛꯄꯗ ꯃꯈꯣꯏꯅ ꯄꯥꯏꯔꯤꯕ ꯇꯣꯔꯆ ꯂꯥꯏꯠꯁꯤꯡ ꯑꯗꯨ ꯃꯊꯛꯇ ꯀꯥꯞꯈꯠꯇꯨꯅ ꯌꯦꯡꯂꯨꯏ
asomna yengluba matamdadi karino khangdaba migi mongsum manba aduga chawraba sepi amagi mongsum manba karigumba ama musin munna paikribadu makhona lapna uri yamna suyangna paikhi madu ubada makhoi singa to kibna loinari maram asina kaidausigge haiduna makhoina wakhal khanari makhutta makhoina sijinnana bagidamta porakpa yochai sing amadi thang sing painaduna makhoi sem sadun leiribani mafam masita karigumba hingcha yaitamba sa kai laklabasu thinganaba haiduna masigi matung makhoi manga ado mafam madwaida hing adum malline bagidamta mai tiktuna sum leirakpatu makhoi tasingnamaki tumninglakhi maram aduna hainari makhoi ahum mamana tumlaga ani amana sanglasi aduga ani duna tumlingida akhoi ahumna muk sanglasi hainaraduna abemsa khoimu amadi samanda makhoi ahum tumnabagidamta sem sakhri aduga thohenba amadi jinglembi makhoi ani na sanghauri masigi matung thohenba amadi jinglembi makhoi ani na sangdun leiringai jinglebi to thok jingduna oire tasengna mahak tumlinglakla hairaduni matamadutta thohenbana nang tumlo yarasi ai punna sangbirage haiduna jinglembisu tumhalli jinglembi do mayam sing tumliba adudadi tumdi thohenbagi lengjumda ngathaduna mahak uirum sarum tumlibani aduma leiringai ki matamadutta thohenbana mai tiktiba aduki mamangda kanagumba ma phatlauna chinkribadu thohenbana uhubadagi mahana pariba totlai to sat kapi thohenbana adumna khangleng lengakpa adutta jinglembisu kaidorabage haiduna hangri thohenbana sida kanagumba ama mafi thongdaba miyu yama sinki hairakpada jinglembi mamit mana khangsingi karino haibadu bo haiduna matam marutta makhoi aniduna wari sanaraga leiringai amukasu kanagumba ama yamna lapa mafam amata chenkribadu maiki maingal aduna muri sari urakpa adutta makhoina toslai to kaptuna jinglubu matamdadi ngangsang ngangba miyu ama mafi maron amata thongdana napi marak amata jensin khibadu makhoi ani uhori madu ukhibadutta jinglembi amadi thohenbana koilaw lawrokli buthokle haiduna matamadutta abemcha khoimu amadi samanda makhoisu khangai khangjil loina phuk hauganarikli aduga kari torobage haiduna hangakli matamadutta thohenba amadi jinglembina makhoina hojik ukriba to makhoi ahum aduda paw tamli matam aduda makhoi ahumna nabani na thandal leibaduda kirakpadagi पंगुद उब ओरमगनी हाइरी मतमदुता थुहेनबना असुक यामना खुदोंग थीरबा मफम मस्त लेरिबा सिपु अखोइना पंगुद उब ओइगदौरिबरा नमित मन उरबा नत्रो मफम मस्त तौरिबा से करिगुम्बा अमदि थोकलरगनी हाइबसी आइदि यामना चिंगनै हाइरेक्ली अदुमना हाइनरिङै मतमदुता मखोइ मंगाना लेरिबा अदुगी मतुंग लोमता कनागुम्बा मा नापि मरक अदोमदा सोरत लाउना सेनखिबगी खोंजल अमा तारकली खोंजल अदु तारकपा अदुदा मखोइ मंगादो करिनो हाइदुना सत टोस्लाइट अदु कापतुना येंथुरई अदुमना येंथुरको मतमदरी कनासु लैबदी उदी मतम अदुदा थोहेनबना हौजिक सोर चेनख्रिबदो अखोइना हाइरिबा मिसक अदु सोइदन ओइरमगनी मफम मसे हिंसाबीगी लमदमनी अदुना अखोइ यामथुना तुम्बा चाबा खंगदना चलौनबा तौसी हाइदुना थोहेनबदी चटपा हौख्रि matam adutta jinglembina ngaikhone sabina sine haiduna mahaksu matungda inerakli mayamsu nabani bungawrabro sakhairi ba sidalai ba pochai mayam asi puduna karmana chakadoribano hajun loisinba hori matam matuda thoyenbana lairiba poching adudagi aikhoigi thawaina hena maru oi aduna aikhoi chatnaba tawribani hairakpada khoimuna amukta ngaikhodana khoibo nakhoi sidi anthona kigan khrehe नोंगान फाउबदा गाइथोक्लसी अदुदुगा मफम मसिदगी कमदोंग चसिगे हाइबतो इखोइना खनगदबनी अदु नतना अंगाव अफै सादुना हौजिक चलुरगा अमम मरकसिदा लंबी लमांगनरगा अदुने हेन खुदोंग थिबा नंगनी हाइरी खोइमुगे वाफम मदुसु लानबदी नतबदिना थोहेनबा अमति चिंगलेंबी मखोइ मंगागा पुन्ना लैबदा तारी मसिगे मतुंगदा मखोइना कनागुम्बा अमा यामना कन्ना लाउखिबगी मखोलमा तारकपदा मखोइ मंगा अदुना कदोमदुनो लाउलिबसिना हाइदुना मखोइना येंथुलुरी असुमना मखोइना येंथुरको मतमदा अथापदा मैरी अमा कारिबदु मखोइना उरी अदुमना
ꯃꯩꯒꯤ ꯃꯉꯥꯜ ꯑꯃ ꯎꯔꯛꯄꯗꯨꯗ ꯃꯐꯝ ꯑꯗꯨꯋꯥꯏꯗꯁꯨ ꯃꯤ ꯂꯩꯔꯤꯕ ꯃꯥꯜꯂꯤ ꯃꯈꯣꯏ ꯃꯁꯦꯝ ꯂꯥꯎꯅ ꯈꯣꯡꯅꯗꯨꯅ ꯋꯥꯔꯤ ꯋꯥꯇꯥꯏ ꯁꯥꯟꯅꯕꯒꯤ ꯃꯈꯣꯜ ꯃꯥꯜꯂꯤ ꯑꯗꯨꯅ ꯃꯐꯝ ꯑꯗꯨꯋꯥꯏꯗ ꯆꯠꯂꯨꯁꯤ ꯍꯥꯏꯗꯨꯅ ꯃꯈꯣꯏ ꯑꯗꯣ ꯄꯔꯞ ꯄꯔꯞ ꯂꯥꯛꯂꯤ ꯃꯈꯣꯏꯅ ꯎꯔꯤꯕ ꯃꯩꯒꯤ ꯃꯩꯉꯥꯜ ꯑꯗꯨꯒꯤ ꯃꯥꯏꯀꯩꯗ ꯑꯁꯨꯝ ꯂꯥꯛꯄ ꯃꯇꯝꯗꯗꯤ ꯃꯈꯣꯏꯅ ꯀꯔꯤꯅꯣ ꯈꯪꯗꯕ ꯈꯣꯟꯖꯦꯜ ꯃꯌꯥꯝ ꯑꯃꯁꯨ ꯇꯥꯔꯤ ꯀꯅꯥꯒꯨꯝꯕ ꯃꯤꯑꯣꯏ ꯑꯃꯒ ꯋꯥꯔꯤ ꯋꯥꯇꯥꯏ ꯁꯥꯟꯅꯕ ꯑꯃꯗꯤ ꯂꯥꯎꯅ ꯈꯣꯡꯅꯕꯒꯤ ꯈꯣꯟꯖꯦꯜꯁꯤꯡ ꯇꯥꯔꯤ ꯑꯗꯨꯕꯨ ꯋꯥꯔꯤ ꯁꯥꯟꯅꯕꯒꯤ ꯈꯣꯟꯖꯦꯜ ꯇꯥꯖꯔꯕꯁꯨ ꯁꯥꯟꯅꯔꯤꯕ ꯋꯥꯔꯤ ꯑꯗꯣ ꯀꯔꯤꯅꯣ ꯍꯥꯏꯕꯗꯤ ꯃꯈꯣꯏꯅ ꯈꯪꯕ ꯅꯠꯇꯦ ꯑꯁꯨꯝꯅ ꯑꯁꯨꯝ ꯂꯥꯛꯄꯅ ꯍꯧꯖꯤꯛꯇꯤ ꯃꯈꯣꯏꯅ ꯃꯩꯒꯤ ꯃꯉꯥꯜ ꯎꯔꯤꯕ ꯃꯐꯝ ꯑꯗꯨꯒꯤ ꯃꯅꯥꯛ ꯌꯧꯁꯤꯜꯂꯛꯄꯗꯗꯤ ꯀꯅꯥꯁꯨ ꯂꯩꯔꯝꯗꯦ ꯑꯗꯨꯒ ꯃꯩꯒꯤ ꯃꯉꯥꯜ ꯎꯔꯤꯕ ꯑꯗꯨꯗꯤ ꯃꯈꯣꯏꯅ ꯍꯧꯒꯠꯇꯨꯅ ꯃꯩ ꯇꯤꯛꯂꯤꯕ ꯃꯐꯝ ꯑꯗꯨꯅꯤ ꯑꯗꯨꯒ ꯃꯈꯣꯏꯅ ꯃꯥꯒꯤ ꯂꯩꯅꯔꯤꯕ ꯐꯨꯔꯤꯠ ꯐꯤꯔꯣꯜꯁꯤꯡ ꯈꯥꯎꯁꯤꯡ ꯑꯃꯗꯤ ꯇꯦꯟꯁꯤꯡ ꯑꯗꯨꯁꯨ ꯃꯐꯝ ꯑꯗꯨꯗ ꯑꯗꯨꯃꯛ ꯂꯩꯔꯝꯂꯤ ꯃꯇꯝ ꯑꯗꯨꯗ ꯃꯈꯣꯏꯅ ꯍꯧꯖꯤꯛ ꯃꯈꯣꯏꯅ ꯂꯥꯛꯂꯤꯕ ꯃꯐꯝ ꯑꯗꯨꯗꯒꯤ ꯂꯩꯍꯧꯔꯤꯕ ꯃꯈꯣꯏꯅ ꯍꯥꯟꯅ ꯂꯩꯔꯝꯕ ꯃꯐꯝ ꯑꯗꯣꯝꯗ ꯌꯦꯡꯂꯛꯄ ꯃꯇꯝꯗꯗꯤ ꯄꯨꯝꯃꯝ ꯃꯝꯃꯤ ꯑꯗꯨꯒ ꯑꯃꯝꯕ ꯃꯔꯛ ꯑꯗꯨꯗ ꯀꯔꯤꯒꯨꯝꯕ ꯑꯃ ꯂꯦꯡꯂꯤ ꯆꯠꯄꯒꯤ ꯃꯑꯣꯡꯗꯤ ꯃꯈꯣꯏꯅꯁꯨ ꯎꯔꯤ ꯃꯈꯣꯏꯅ ꯄꯥꯏꯔꯤꯕ ꯇꯣꯔꯆꯂꯥꯏꯠꯁꯤꯡ ꯑꯗꯣ ꯇꯛ ꯊꯥꯟꯗꯨꯅ ꯀꯔꯤꯅꯣ ꯍꯥꯏꯗꯨꯅ ꯌꯦꯡꯂꯨꯕ ꯃꯇꯝꯗꯗꯤ ꯃꯤꯑꯣꯏ ꯃꯌꯥꯝ ꯑꯃ ꯃꯈꯣꯏ ꯀꯣꯏꯁꯜꯂꯒ ꯐꯟ ꯆꯣꯡꯗꯨꯅ ꯃꯀꯣꯛꯀ ꯉꯥꯁꯟꯅꯔꯒ ꯎꯔꯨ ꯎꯪꯗꯨꯅ ꯐꯟ ꯆꯣꯡꯂꯒ ꯂꯩꯗꯨꯅ ꯂꯩꯔꯤꯕꯗꯨ ꯎꯕꯗ ꯃꯈꯣꯏ ꯂꯩꯔꯤꯕ ꯃꯉꯥ ꯑꯗꯨꯗꯤ ꯁ꯭ꯋꯥꯏ ꯂꯥꯎꯈ꯭ꯔꯤ ꯂꯩꯔꯤꯕꯁꯤꯡ ꯑꯗꯣ ꯃꯐꯤ ꯃꯔꯣꯟ ꯑꯃꯠꯇ ꯁꯦꯠꯄ ꯅꯠꯇꯦ ꯁꯔꯨ ꯁꯔꯥꯡꯒꯤ ꯃꯑꯣꯡꯗꯧꯅ ꯇꯧꯔꯒ ꯃꯌꯥꯡ ꯌꯥꯝꯅ ꯀꯪꯂꯒ ꯏꯆꯞ ꯆꯞꯂꯒ ꯀꯥꯔꯤ ꯑꯗꯨꯗꯨꯒ ꯃꯁꯥꯁꯤꯡ ꯑꯗꯣ ꯌꯥꯝꯅꯁꯨ ꯉꯥꯡꯂꯤ ꯇꯧꯔꯤ ꯃꯗꯨ ꯎꯕꯗ ꯃꯈꯣꯏ ꯃꯉꯥꯗꯤ ꯀꯤꯃꯟꯈ꯭ꯔꯗꯨꯅ ꯃꯈꯣꯏ ꯃꯐꯝ ꯑꯗꯨꯗ ꯂꯩꯔꯤꯕ ꯇꯦꯟꯁꯤꯡ ꯑꯗꯨꯒꯤ ꯃꯅꯨꯡꯗ ꯃꯈꯣꯏ ꯁꯂꯨꯞ ꯑꯣꯏꯅ ꯆꯪꯁꯤꯟꯗꯨꯅ ꯂꯩꯔꯤꯕꯅꯤ ꯃꯇꯝ ꯑꯗꯨꯗ ꯃꯈꯣꯏꯅ ꯂꯩꯔꯤꯕ ꯃꯐꯝ ꯑꯗꯨꯗ ꯀꯅꯥꯒꯨꯝꯕ ꯈꯔ ꯆꯪꯁꯤꯜꯂꯛꯄꯒꯤ ꯈꯣꯟꯖꯦꯜ ꯇꯥꯔꯛꯂꯤ ꯈꯣꯟꯖꯦꯜ ꯑꯗꯨ ꯇꯥꯕꯗ ꯃꯈꯣꯏ ꯃꯉꯥ ꯑꯗꯨꯗꯤ ꯀꯔꯤ ꯇꯧꯔꯛꯀꯗꯧꯔꯤꯕꯖꯥꯠꯅꯣ ꯍꯥꯏꯗꯨꯅ ꯀꯤꯕꯅ ꯂꯣꯏꯔꯕꯅꯤ ꯃꯇꯝ ꯑꯗꯨꯗ ꯊꯣꯏꯍꯦꯟꯕꯅ ꯀꯔꯤ ꯂꯩꯕꯒꯦ ꯍꯥꯏꯗꯨꯅ ꯇꯦꯟ ꯑꯗꯨꯒꯤ ꯑꯍꯣꯕ ꯃꯆꯤꯠ ꯑꯃꯗꯒꯤ ꯇꯨꯃꯤꯟꯅ ꯃꯄꯥꯟꯗ ꯀꯔꯤ ꯂꯩꯕꯒꯦ ꯍꯥꯏꯗꯨꯅ ꯌꯦꯡꯉꯛꯄ ꯃꯇꯝꯗꯗꯤ ꯃꯤꯔ ꯁꯥꯔ ꯈꯪꯗꯕ ꯁꯟ ꯁꯥꯕꯣꯏ ꯀꯔꯤꯕꯣꯏ ꯇꯧꯔꯒ ꯆꯠꯄ ꯌꯣꯡꯁꯨ ꯍꯥꯏꯔꯞ ꯃꯥꯟꯕ ꯑꯗꯨꯒ ꯃꯃꯤꯠꯇꯤ ꯏꯂꯥꯎ ꯂꯥꯎꯔꯒ ꯃꯌꯥ ꯑꯗꯨꯁꯨ ꯏꯄꯣꯝ ꯄꯣꯝꯕ ꯑꯗꯨꯒ ꯆꯩꯔꯣꯡ ꯌꯥꯝꯅ ꯆꯥꯎꯕ ꯁꯔꯨ ꯁꯔꯥꯡꯒꯤ ꯃꯀꯣꯛ ꯍꯥꯏꯔꯞꯁꯨ ꯃꯥꯟꯕ ꯑꯗꯨꯒ ꯃꯌꯥꯡꯅ ꯌꯥꯝꯅ ꯀꯪꯂꯒ ꯃꯃꯤꯠ ꯃꯅꯥ ꯏꯂꯥꯎ ꯂꯥꯎꯔꯒ ꯃꯁꯝ ꯌꯥꯝꯅ ꯆꯣꯝꯕ ꯀꯔꯤꯅꯣ ꯁꯥꯔ ꯃꯤꯔ ꯈꯪꯗꯕ ꯈꯔꯅ ꯐꯟ ꯆꯣꯡꯗꯨꯅ ꯇꯦꯟꯒꯤ ꯑꯀꯣꯏꯕꯗ ꯀꯣꯏꯆꯠ ꯆꯠꯂꯤꯕꯗꯨ ꯊꯣꯏꯍꯦꯟꯕꯅ ꯎꯔꯤ ꯃꯗꯨ ꯎꯕꯗ ꯊꯣꯏꯍꯟꯕ ꯌꯥꯝꯅ ꯀꯟꯅ ꯂꯥꯎꯈꯠꯂꯛꯂꯤ ꯃꯇꯝ ꯑꯗꯨꯗ ꯂꯩꯔꯤꯕ ꯃꯈꯣꯏ ꯃꯔꯤ ꯑꯗꯨꯅ ꯀꯩꯗꯧꯔꯦ ꯍꯥꯏꯗꯨꯅ ꯊꯣꯏꯍꯦꯟꯕꯅ ꯍꯪꯂꯛꯄꯗ ꯊꯣꯏꯍꯦꯟꯕꯅ ꯇꯦꯟꯒꯤ ꯃꯄꯥꯟꯗ ꯍꯤꯡꯆꯥꯕ ꯈꯔ ꯂꯩꯔꯤ ꯍꯥꯏꯔꯛꯄꯗ ꯃꯌꯥꯝꯁꯤꯡ ꯑꯗꯨꯅ ꯀꯔꯤꯅꯣ ꯍꯥꯏꯔꯤꯕꯗꯨꯕꯨ ꯍꯥꯏꯗꯨꯅ ꯃꯈꯣꯏꯁꯨ ꯇꯨꯃꯤꯟ ꯌꯦꯡꯅꯔꯛꯏ ꯑꯁꯨꯝꯅ ꯃꯈꯣꯏꯅ ꯌꯦꯡꯂꯨꯕ ꯃꯇꯝꯗ ꯏꯈꯪ ꯈꯪꯍꯧꯗꯅ ꯃꯈꯣꯏꯅ ꯈꯜꯂꯤꯕ ꯇꯦꯟ ꯑꯗꯨ ꯌꯥꯝꯅ ꯀꯟꯅ ꯍꯣꯝꯗꯣꯛꯈ꯭ꯔꯤ ꯑꯃꯗꯤ ꯖꯒꯥ ꯑꯃꯗ ꯖꯦꯔꯦꯠ ꯁꯦꯒꯥꯏꯈꯤꯗꯨꯅ ꯄꯨꯡꯆꯥꯏ ꯆꯈꯥꯏꯗꯨꯅ ꯇꯥꯔꯤ ꯑꯗꯨꯒꯗꯤ ꯃꯈꯣꯏꯒꯤ ꯑꯀꯣꯏꯕꯗ ꯂꯩꯔꯝꯂꯤꯕꯁꯤꯡ ꯑꯗꯨ ꯎꯔꯨꯕꯗꯗꯤ ꯃꯈꯣꯏ ꯃꯉꯥ ꯑꯗꯣ ꯀꯤꯃꯟꯈ꯭ꯔꯗꯨꯅ ꯃꯥꯅ ꯊꯣꯛꯄ ꯆꯦꯟꯅꯅꯕ ꯍꯣꯠꯅꯔꯛꯏ ꯑꯗꯨꯝꯅ ꯃꯈꯣꯏꯅ ꯀꯣꯏꯂꯥꯎ ꯂꯥꯎꯗꯨꯅ ꯆꯦꯟꯅꯕ ꯍꯣꯠꯅꯔꯛꯄ ꯑꯗꯨꯗ ꯃꯈꯣꯏꯒꯤ ꯑꯀꯣꯏꯕꯗ ꯂꯩꯔꯝꯕ ꯃꯤꯔ ꯁꯥꯔ ꯂꯥꯏꯔ ꯈꯪꯗꯕꯁꯤꯡ ꯑꯗꯨꯁꯨ ꯃꯐꯝ ꯃꯔꯥꯡ ꯈꯪꯗꯅ ꯆꯦꯟꯈ꯭ꯔꯤ ꯃꯇꯝ ꯑꯗꯨꯗ ꯃꯈꯣꯏ ꯃꯉꯥ ꯑꯗꯣ ꯁꯣꯔ ꯊꯕꯦꯠ ꯍꯣꯟꯗꯨꯅ ꯀꯔꯤꯅꯣ ꯍꯧꯖꯤꯛꯀꯤꯗꯨꯗꯤ ꯑꯩꯈꯣꯏꯅ ꯂꯥꯎꯕꯗꯒꯤ ꯃꯈꯣꯏꯁꯨ ꯀꯤꯗꯨꯅ ꯆꯦꯟꯈ꯭ꯔꯤ ꯃꯔꯝ ꯑꯗꯨꯅ ꯃꯐꯝ ꯑꯁꯤꯗ ꯂꯩꯔꯤꯕꯁꯤ ꯕꯨꯠ ꯄ꯭ꯔꯦꯠꯃꯛꯇꯤ ꯃꯥꯟꯗꯦ ꯁꯥ ꯃꯈꯜ ꯑꯃ ꯃꯥꯜꯂꯤ ꯍꯥꯏꯅꯔꯤ ꯑꯗꯨꯝꯅ ꯍꯥꯏꯅꯔꯤꯉꯩ ꯈꯪꯍꯧꯗꯅ ꯃꯆꯤꯟ ꯇꯨꯝꯕ ꯇꯥꯒꯤ ꯃꯑꯣꯡ ꯃꯥꯟꯕ ꯁꯥꯡꯂꯕ ꯂꯝ ꯑꯃꯔꯣꯝ ꯁꯥꯡꯂꯕ ꯆꯩ ꯑꯃ ꯍꯥꯏꯕꯗꯤ ꯎꯒꯤ ꯃꯆꯤꯟ ꯇꯨꯝꯕ ꯎꯁꯥ ꯑꯃ ꯂꯪꯉꯛꯄꯗ ꯁꯃꯥꯟꯗꯒꯤ ꯃꯍꯥꯛꯀꯤ ꯂꯦꯡꯖꯨꯝꯗ ꯄꯥꯟꯗꯨꯅ ꯃꯍꯥꯛꯀꯤ ꯁꯌꯤꯡꯗ ꯐꯥꯎꯗꯣꯛꯂꯤ ꯃꯗꯨꯝꯅ ꯃꯆꯤꯟ ꯇꯨꯝꯕ ꯎ ꯀꯌꯥ ꯑꯃ ꯂꯪꯁꯤꯜꯂꯛꯄꯗꯒꯤ ꯃꯈꯣꯏ ꯃꯐꯝ ꯑꯗꯨ ꯊꯥꯗꯣꯛꯇꯨꯅ ꯀꯔꯥꯏꯗꯅꯣ ꯆꯦꯜꯂꯤ ꯑꯁꯨꯝꯅ ꯆꯦꯟꯊꯣꯔꯛꯂꯒ ꯃꯈꯣꯏ ꯃꯣꯡꯁꯣꯡ ꯑꯃꯗ ꯄꯥꯛꯊꯔꯒ ꯂꯣꯠꯂꯤ ꯁꯃꯥꯟꯗꯗꯤ ꯃꯍꯥꯛꯀꯤ ꯁꯌꯦꯡꯗ ꯌꯨꯡꯈꯤꯕ ꯑꯗꯨꯅ ꯌꯥꯝꯅ ꯀꯟꯅ ꯅꯥꯗꯨꯅ ꯃꯍꯥꯛꯇꯤ ꯑꯋꯥꯕꯗꯣ ꯈꯥꯡꯂꯤꯕꯅꯤ ꯁꯃꯥꯟꯗꯒꯤ ꯌꯨꯡꯂꯤꯕ ꯂꯝ ꯑꯃꯔꯣꯝ ꯁꯥꯡꯕ ꯃꯆꯤꯟ ꯇꯨꯝꯕ ꯎꯁꯥ ꯑꯗꯨ ꯊꯣꯏꯍꯦꯟꯕ ꯑꯃꯗꯤ ꯈꯣꯏꯃꯨ ꯃꯈꯣꯏ ꯑꯅꯤ ꯆꯪꯗꯨꯅ ꯃꯗꯨꯕꯨ ꯊꯨꯗꯦꯛꯂꯤ ꯁꯠꯄꯃꯛꯇꯤ ꯁꯠꯇ꯭ꯔꯤ ꯀꯔꯤꯒꯨꯝꯕ ꯁꯠꯂꯨꯔꯕꯗꯤ ꯏ ꯂꯦꯞꯄ ꯂꯩꯇꯅ ꯊꯣꯛꯂꯛꯀꯅꯤ ꯑꯗꯨꯅ ꯏ ꯊꯣꯛꯂꯛꯄꯗ ꯍꯦꯟꯃꯜꯂꯕꯗꯤ ꯃꯍꯥꯛ ꯁꯣꯏꯗꯅ ꯁꯤꯒꯅꯤ ꯑꯗꯨꯅ ꯃꯍꯥꯛ ꯁꯠꯂꯒꯨꯝꯁꯤ ꯍꯥꯏꯗꯨꯅ ꯊꯨꯗꯦꯛꯂꯒ ꯌꯨꯡꯁꯤꯜꯂꯒ ꯑꯗꯨꯝ ꯊꯝꯂꯕꯅꯤ
ꯆꯩꯅꯥꯈꯣꯜ ꯑꯗꯨꯗꯤ ꯑꯁꯨꯝ ꯍꯦꯟꯀꯠꯂꯛꯂꯤ ꯁꯃꯥꯟꯗ ꯅꯥꯃꯟꯈ꯭ꯔꯗꯨꯅ ꯀꯟꯅ ꯂꯥꯎꯔꯤꯕꯅꯤ꯫ ꯃꯁꯤꯒꯤ ꯃꯇꯨꯡ ꯊꯣꯏꯍꯦꯟꯕ ꯑꯃꯗꯤ ꯈꯣꯏꯃꯨ ꯃꯈꯣꯏ ꯑꯅꯤꯁꯨ ꯍꯧꯖꯤꯛ ꯃꯈꯣꯏꯗ ꯂꯩꯔꯝꯕ ꯖꯒꯥ ꯑꯗꯨꯗ ꯇꯞꯅ ꯂꯥꯛꯂꯤ꯫ ꯑꯗꯨꯗꯨꯒ ꯃꯈꯣꯏꯅ ꯉꯁꯥꯏ ꯆꯤꯡ ꯀꯥꯕ ꯃꯇꯝꯗ ꯄꯨꯔꯛꯈꯤꯕ ꯌꯣꯠꯆꯩꯁꯤꯡ ꯑꯃꯗꯤ ꯊꯥꯡꯁꯤꯡ ꯑꯗꯣ ꯈꯨꯠꯄꯥꯏ ꯆꯦꯠꯅ ꯄꯥꯏꯗꯨꯅ ꯂꯩꯅꯔꯤꯕꯅꯤ꯫ ꯃꯈꯣꯏꯅ ꯃꯐꯝ ꯑꯗꯨꯗ ꯑꯃꯨꯛ ꯂꯥꯛꯄ ꯃꯇꯝꯗꯗꯤ ꯉꯁꯥꯏ ꯃꯈꯣꯏꯅ ꯎꯈꯤꯕ ꯃꯤꯑꯣꯏꯁꯤꯡ ꯑꯗꯣ ꯑꯃꯠꯇ ꯂꯩꯔꯝꯗ꯭ꯔꯤ꯫ ꯃꯁꯤꯒꯤ ꯃꯇꯨꯡ ꯃꯈꯣꯏ ꯃꯉꯥ ꯑꯗꯣ ꯃꯐꯝ ꯑꯗꯨ ꯊꯥꯗꯣꯛꯂꯒ ꯆꯠꯈꯤꯅꯕꯒꯤꯗꯃꯛꯇ ꯍꯣꯠꯅꯔꯛꯂꯤ꯫ ꯑꯗꯨꯕꯨ ꯃꯐꯝ ꯑꯁꯤ ꯊꯥꯗꯣꯛꯂꯒ ꯀꯗꯥꯏꯗ ꯆꯠꯂꯨꯔꯒꯗꯣꯏꯕꯅꯣ? ꯅꯣꯡꯁꯨ ꯉꯥꯟꯕ ꯅꯠꯇꯦ꯫ ꯑꯃꯝꯕ ꯃꯔꯛ ꯑꯁꯤꯗ ꯆꯠꯂꯒ ꯑꯩꯈꯣꯏ ꯋꯥꯔꯅꯕꯅꯤ꯫ ꯑꯗꯨꯅ ꯋꯥꯅꯁꯨ ꯋꯥꯅ ꯃꯐꯝ ꯑꯁꯤꯗ ꯑꯩꯈꯣꯏ ꯑꯍꯤꯡ ꯂꯦꯛꯇꯨꯅ ꯅꯣꯡꯉꯥꯟꯕ ꯐꯥꯎꯕꯗ ꯂꯩꯔꯁꯤ ꯍꯥꯏꯗꯨꯅ ꯂꯩꯔꯤ꯫ ꯃꯇꯝꯗꯤ ꯑꯁꯨꯝ ꯍꯧꯈ꯭ꯔꯦ꯫ ꯃꯈꯣꯏꯅ ꯍꯧꯖꯤꯛ ꯂꯩꯔꯤꯕꯁꯤ ꯄꯨꯡ ꯀꯌꯥ ꯇꯥꯔꯕꯅꯣ, ꯀꯔꯝꯕ ꯃꯇꯝ ꯌꯧꯔꯕꯅꯣ ꯍꯥꯏꯕ ꯃꯈꯣꯏꯅ ꯈꯪꯕ ꯅꯠꯇꯦ꯫ ꯑꯗꯨꯝꯅ ꯂꯩꯔꯤꯉꯩꯒꯤ ꯃꯇꯝ ꯑꯗꯨꯗ ꯃꯈꯣꯏꯒꯤ ꯃꯅꯥꯛꯇ ꯁꯣꯔꯠ ꯀꯔꯤꯒꯨꯝꯕ ꯃꯤꯑꯣꯏ ꯈꯔꯅ ꯃꯈꯣꯏꯕꯨ ꯀꯣꯏꯊꯤ ꯊꯤꯔꯛꯄꯒꯤ ꯃꯑꯣꯡ ꯇꯧꯔꯛꯄꯗꯨꯗ ꯃꯈꯣꯏ ꯃꯐꯝ ꯑꯗꯨ ꯊꯥꯗꯣꯛꯇꯨꯅ ꯑꯃꯨꯛ ꯁꯣꯔ ꯂꯥꯎꯅ ꯖꯒꯥ ꯑꯃꯗ ꯑꯃꯨꯛ ꯆꯦꯜꯂꯤ꯫ ꯑꯗꯨꯝꯅ ꯆꯦꯜꯂꯛꯄ ꯑꯗꯨꯗ ꯆꯤꯡꯂꯦꯝꯕꯤꯗꯣ ꯃꯍꯥꯛꯀꯤ ꯃꯈꯣꯡ ꯑꯗꯨꯅ ꯀꯔꯤꯒꯨꯝꯕ ꯑꯃꯗ ꯄꯨꯊꯔꯨꯔꯦ꯫ ꯑꯗꯨꯝꯅ ꯍꯦꯛ ꯄꯨꯊꯈꯤꯕꯒ ꯃꯍꯥꯛꯀꯤ ꯃꯈꯣꯡ ꯑꯗꯨꯗ ꯃꯆꯤꯟ ꯇꯨꯝꯂꯕ ꯀꯔꯤꯅꯣ ꯈꯪꯗꯕ ꯃꯌꯥꯝ ꯑꯃꯅ ꯃꯍꯥꯛꯀꯤ ꯃꯈꯣꯡꯗꯒꯤꯅ ꯃꯍꯥꯛꯀꯤ ꯈꯨꯔꯥꯏ ꯐꯥꯎꯕ ꯁꯧ ꯁꯥꯕ ꯃꯈꯩ ꯊꯤꯟꯖꯤꯜꯂꯛꯈꯤ꯫ ꯑꯗꯨꯝꯅ ꯊꯤꯟꯖꯤꯜꯂꯛꯄ ꯑꯗꯨꯗ ꯆꯤꯡꯂꯦꯝꯕꯤ ꯌꯥꯝꯅ ꯀꯟꯅ ꯂꯥꯎꯈꯤ꯫ ꯑꯗꯨꯝꯅ ꯃꯍꯥꯛꯅ ꯀꯟꯅ ꯂꯥꯎꯔꯛꯄꯗꯨꯗ ꯀꯩꯗꯧꯔꯦ ꯍꯥꯏꯗꯨꯅ ꯆꯤꯡꯂꯦꯝꯕꯤꯗ ꯍꯪꯂꯛꯄ ꯃꯇꯝꯗ ꯃꯍꯥꯛꯀꯤ ꯃꯈꯣꯡꯗꯣ ꯀꯣꯝ ꯑꯃꯗ ꯄꯨꯊꯔꯤ꯫ ꯑꯗꯨꯒ ꯀꯣꯝ ꯑꯗꯨꯒꯤ ꯃꯅꯨꯡꯗ ꯂꯩꯔꯝꯕ ꯇꯤꯜ ꯃꯌꯥꯝꯅ ꯃꯍꯥꯛꯀꯤ ꯃꯈꯣꯡ ꯑꯗꯣ ꯆꯤꯛꯂꯦ ꯍꯥꯏꯗꯨꯅ ꯍꯥꯏꯔꯛꯄꯗꯒꯤ ꯃꯈꯣꯏꯅ ꯀꯔꯤꯅꯣ ꯍꯥꯏꯗꯨꯅ ꯇꯣꯔꯆꯂꯥꯏꯠ ꯀꯥꯞꯇꯨꯅ ꯌꯦꯡꯂꯛꯄ ꯃꯇꯝꯗꯗꯤ ꯃꯍꯥꯛꯀꯤ ꯃꯈꯣꯡꯗꯣ ꯀꯣꯝ ꯑꯃꯗ ꯄꯨꯊꯔꯤ꯫ ꯃꯇꯝ ꯑꯗꯨꯗ ꯈꯣꯏꯃꯨ, ꯊꯣꯏꯍꯦꯟꯕ ꯑꯃꯗꯤ ꯑꯕꯦꯝꯆꯥ ꯃꯈꯣꯏꯅ ꯄꯔꯞ ꯈꯣꯠꯇꯣꯛꯇꯨꯅ ꯌꯦꯡꯂꯨꯕ ꯃꯇꯝꯗꯗꯤ ꯀꯔꯤꯅꯣ ꯈꯪꯗꯕ ꯃꯤꯅ ꯊꯛꯂꯝꯕ ꯃꯥꯟꯕ ꯂꯥꯡꯒꯤ ꯁꯧ ꯑꯃꯗ ꯃꯈꯣꯡ ꯑꯗꯣ ꯌꯨꯡꯁꯟꯗꯨꯅ ꯂꯩꯔꯤ꯫ ꯃꯗꯣ ꯌꯦꯡꯕꯗ ꯑꯉꯛꯄꯒꯤ ꯃꯁꯛꯅꯤ꯫ ꯈꯣꯡꯄꯥꯛ, ꯈꯣꯡꯆꯦꯞ ꯑꯃꯗꯤ ꯃꯍꯥꯛꯀꯤ ꯈꯨꯔꯥꯏ ꯄꯨꯝꯅꯃꯛ ꯃꯆꯤꯟ ꯇꯨꯝꯂꯕ ꯁꯧ ꯄꯥꯜꯂꯕ ꯇꯤꯡꯈꯪ ꯃꯌꯥꯝ ꯑꯃꯅ ꯌꯣꯝꯁꯤꯟꯗꯨꯅ ꯂꯩꯔꯝꯂꯦ꯫ ꯃꯗꯣ ꯃꯈꯣꯏ ꯃꯌꯥꯝꯅ ꯑꯃꯃꯝꯇꯪ ꯑꯣꯏꯅ ꯁꯠꯂꯤ꯫ ꯆꯤꯡꯂꯦꯝꯕꯤ ꯅꯥꯃꯟꯈ꯭ꯔꯗꯨꯅ ꯀꯟꯅ ꯂꯥꯎꯔꯤ꯫ ꯑꯁꯨꯝꯅ ꯁꯠꯄ ꯂꯣꯏꯔꯛꯂꯕ ꯃꯇꯨꯡꯗ ꯃꯈꯣꯏꯅ ꯄꯨꯔꯛꯂꯤꯕ ꯐꯤ ꯃꯆꯦꯠꯁꯤꯡ ꯑꯗꯨꯅ ꯃꯈꯣꯏꯅ ꯃꯆꯦꯠ ꯁꯦꯒꯥꯏꯗꯨꯅ ꯃꯍꯥꯛꯀꯤ ꯃꯈꯣꯡ ꯑꯗꯨꯕꯨ ꯅꯤꯡꯊꯤꯅ ꯌꯦꯠꯁꯤꯟꯕꯤꯔꯤ꯫ ꯑꯗꯨꯒ ꯆꯤꯡꯂꯦꯝꯕꯤꯗꯤ ꯃꯈꯣꯡ ꯑꯗꯣ ꯊꯥꯡꯗꯨꯅ ꯆꯠꯄ ꯉꯝꯗ꯭ꯔꯤ꯫ ꯃꯔꯝ ꯑꯁꯤꯅ ꯊꯣꯏꯍꯦꯟꯕꯅ ꯆꯤꯡꯂꯦꯝꯕꯤꯕꯨ ꯄꯨꯗꯨꯅ ꯄꯨꯔꯒ ꯂꯥꯛꯂꯤ꯫ ꯑꯗꯨꯒ ꯁꯃꯥꯟꯗꯁꯨ ꯃꯈꯨꯠ ꯑꯗꯣ ꯅꯥꯕꯅ ꯍꯦꯟꯅ ꯃꯍꯥꯛꯇꯣ ꯆꯠꯂꯤꯕ ꯈꯨꯗꯤꯡꯒꯤ ꯂꯦꯡꯂꯤꯕ ꯈꯨꯗꯤꯡꯒꯤ ꯅꯥꯕ ꯍꯦꯟꯖꯤꯜꯂꯛꯄꯗꯒꯤ ꯃꯍꯥꯛꯁꯨ ꯆꯩꯅꯥꯈꯣꯜ ꯑꯗꯨꯅ ꯉꯥꯏꯍꯥꯛꯇꯪ ꯐꯝꯈꯤꯁꯤ ꯍꯥꯏꯗꯨꯅ ꯄꯣꯊꯥ ꯂꯩꯔꯕꯅꯤ꯫ ꯃꯇꯧ ꯑꯁꯨꯝꯅ ꯃꯈꯣꯏ ꯃꯣꯡꯁꯣꯡ ꯑꯃꯗ ꯑꯃꯨꯛ ꯂꯣꯠ ꯂꯩꯔꯛꯄꯅ ꯃꯈꯣꯏꯅ ꯂꯩꯔꯤꯕ ꯃꯐꯝ ꯑꯗꯨꯋꯥꯏꯗ ꯀꯔꯤꯅꯣ ꯈꯪꯗꯕ ꯃꯌꯥꯝ ꯑꯃꯅꯁꯨ ꯁꯣꯔꯣꯠ ꯇꯥꯅꯔꯛꯄꯒꯤ ꯃꯑꯣꯡ ꯇꯧꯔꯛꯂꯤ꯫ ꯑꯗꯨꯝꯅ ꯇꯧꯔꯛꯄꯗꯨꯗ ꯑꯕꯦꯝꯆꯥ ꯑꯃꯗꯤ ꯈꯣꯏꯃꯨ ꯑꯃꯗꯤ ꯊꯣꯏꯍꯦꯟꯕ ꯃꯈꯣꯏꯅ ꯃꯐꯝ ꯑꯁꯤꯗ ꯂꯩꯔꯤꯕꯁꯤ ꯀꯅꯥꯅꯣ ꯍꯥꯏꯗꯨꯅ ꯃꯈꯣꯏ ꯑꯍꯨꯝ ꯑꯗꯨꯅ ꯈꯣꯟꯖꯥꯎ ꯊꯥꯗꯨꯅ ꯂꯥꯎꯈꯤ꯫ ꯃꯇꯝ ꯑꯗꯨꯗ ꯁꯣꯔꯣꯠ ꯆꯦꯜꯂꯝꯕꯁꯤꯡ ꯑꯗꯨꯗꯒꯤ ꯀꯔꯤꯅꯣ ꯈꯪꯗꯕ ꯃꯆꯤꯟ ꯇꯨꯝꯕ ꯃꯌꯥꯝ ꯑꯃ ꯀꯥꯞꯊꯣꯔꯛꯄꯗꯒꯤ ꯃꯈꯣꯏ ꯁꯠ ꯄꯥꯛꯊꯅꯩ꯫ ꯑꯗꯨꯕꯨ ꯂꯥꯏꯕꯛ ꯊꯤꯕꯗꯤ ꯈꯣꯏꯃꯨꯒꯤꯗꯤ ꯃꯍꯥꯛꯀꯤꯗꯤ ꯃꯉꯛꯁꯝ ꯑꯃꯗ ꯌꯨꯡꯈ꯭ꯔꯦ꯫ ꯃꯉꯛꯁꯝ ꯑꯗꯨꯗ ꯌꯨꯡꯈꯤꯕ ꯑꯗꯨꯗ ꯈꯣꯏꯃꯨꯗꯤ ꯂꯥꯎꯕꯁꯨ ꯉꯝꯗ ꯇꯨꯃꯤꯟꯅ ꯂꯩꯔꯤ꯫ ꯃꯇꯝ ꯑꯗꯨꯗ ꯃꯌꯥꯝꯅ ꯀꯩꯗꯧꯔꯦ ꯍꯥꯏꯗꯨꯅ ꯈꯣꯏꯃꯨꯒꯤ ꯃꯅꯥꯛꯇ ꯆꯪꯁꯤꯜꯂꯛꯄ ꯃꯇꯝꯗꯗꯤ ꯈꯣꯏꯃꯨꯒꯤ ꯃꯉꯛꯁꯝ ꯑꯗꯨꯗ ꯃꯆꯤन ꯇꯨꯝꯕ ꯇꯦꯟꯖꯩꯒꯤ ꯃꯑꯣꯡ ꯃꯥꯟꯕ ꯑꯗꯨꯅ ꯌꯨꯡꯂꯒ ꯂꯩꯔꯝꯕꯗꯒꯤ ꯈꯣꯏꯃꯨ ꯃꯍꯥꯛ ꯂꯩꯃꯥꯏꯗ ꯂꯣꯡꯅ ꯍꯥꯏꯊꯈ꯭ꯔꯤ꯫ ꯃꯁꯤꯗꯒꯤꯗꯤ ꯃꯌꯥꯝ ꯄꯥꯈꯠꯅꯔꯗꯨꯅ ꯈꯣꯏꯃꯨꯁꯦ ꯁꯤꯒꯗꯧꯔꯤꯕ ꯖꯥꯠꯂꯥ ꯍꯥꯏꯗꯨꯅ ꯌꯨꯡꯂꯤꯕ ꯑꯗꯨ ꯁꯠꯂꯨꯕ ꯃꯇꯝꯗꯗꯤ ꯌꯥꯝꯅ ꯂꯨꯅ ꯆꯪꯕ ꯅꯠꯇꯦ, ꯈꯖꯤꯛꯇꯃꯛ ꯆꯪꯕꯅꯤ꯫ ꯑꯗꯨꯕꯨ ꯈꯣꯏꯃꯨꯗꯤ ꯒ꯭ꯌꯥꯟ ꯉꯥꯎꯗꯨꯅ ꯍꯧꯖꯤꯛꯁꯨ ꯂꯩꯔꯤ꯫ ꯇꯥꯟꯖꯥ ꯑꯗꯨꯗ ꯈꯪꯍꯧꯗꯅ ꯆꯤꯡꯂꯦꯝꯕꯤ ꯑꯃꯗꯤ ꯁꯃꯥꯟꯗꯁꯨ ꯒ꯭ꯌꯥꯟ ꯉꯥꯎꯗꯨꯅ ꯂꯩꯃꯥꯏꯗ ꯕꯣꯝ ꯇꯨꯈ꯭ꯔꯤ꯫ ꯇꯧꯔꯛꯂꯤꯕ ꯑꯁꯤꯗ ꯊꯣꯏꯍꯦꯟꯕ ꯑꯃꯗꯤ ꯑꯕꯦꯝꯆꯥ ꯀꯔꯤꯅꯣ ꯇꯧꯔꯤꯕꯁꯤꯕꯨ ꯍꯥꯏꯗꯨꯅ ꯉꯛꯇꯨꯅ ꯂꯩꯅꯔꯤ꯫ ꯃꯈꯣꯏ ꯑꯅꯤꯅ ꯂꯩꯔꯤꯉꯩ ꯃꯇꯝ ꯑꯗꯨꯗ ꯃꯈꯣꯏ ꯑꯅꯤꯒꯤ ꯑꯀꯣꯏꯕ ꯑꯗꯨꯗ ꯉꯁꯥꯏ ꯃꯈꯣꯏꯅ ꯎꯈꯤꯕ ꯃꯤꯒꯤ ꯃꯑꯣꯡꯁꯨ ꯃꯥꯟꯕ, ꯁꯥ ꯉꯥ ꯌꯣꯡꯒꯤ ꯃꯑꯣꯡꯁꯨ ꯃꯥꯟꯕ ꯑꯗꯣ ꯀꯣꯏꯁꯜꯂꯛꯂꯤ꯫ ꯑꯗꯨꯒ ꯉꯁꯥꯏꯗꯒꯤ ꯃꯈꯣꯏꯅ ꯎꯔꯤꯕ ꯆꯤꯡꯒꯤ ꯆꯤꯡꯆꯦꯞꯂꯣꯝꯗꯁꯨ ꯄꯥꯏꯁꯤꯟꯈ꯭ꯔꯤꯕ ꯑꯃꯗꯤ ꯃꯈꯣꯏꯅ ꯃꯩ ꯇꯤꯛꯂꯤꯉꯩꯒꯤ ꯃꯇꯝꯗ ꯃꯈꯣꯏꯒꯤ ꯀꯣꯛꯇꯣꯟ ꯂꯥꯟꯗꯨꯅ ꯄꯥꯏꯈꯤꯕ ꯁꯦꯛꯄꯤꯒꯤ ꯃꯑꯣꯡꯁꯨ ꯍꯥꯏꯔꯞ ꯃꯥꯟꯕ, ꯃꯤꯒꯤ ꯃꯑꯣꯡꯁꯨ ꯍꯥꯏꯔꯞ ꯃꯥꯟꯕ ꯑꯗꯣ ꯃꯈꯣꯏꯒꯤ ꯍꯦꯛ ꯃꯃꯥꯡꯗ
ꯑꯃꯨꯕ ꯔꯦꯟꯀꯣꯠ ꯑꯃ ꯂꯤꯠꯂꯒ ꯃꯁꯝ ꯃꯅꯥ ꯖ꯭ꯋꯥꯏ ꯖ꯭ꯋꯥꯏ ꯊꯥꯗꯔꯒ ꯂꯦꯞꯂꯒ ꯂꯩꯕꯒꯨꯝ ꯐꯟ ꯆꯣꯡꯊꯔꯛꯇꯨꯅ ꯂꯦꯞꯂꯔꯤ ꯑꯗꯨꯒ ꯏꯈꯪ ꯈꯪꯍꯧꯗꯅ ꯃꯐꯝ ꯑꯗꯨꯋꯥꯏꯗꯣ ꯃꯔꯤꯛ ꯃꯔꯤꯛꯀꯤ ꯃꯉꯥꯜ ꯈꯔ ꯊꯣꯛꯂꯛꯇꯨꯅ ꯍꯧꯖꯤꯛꯇꯤ ꯃꯐꯝ ꯑꯗꯣ ꯈꯔ ꯈꯔ ꯉꯥꯟꯊꯣꯔꯛꯂꯤ ꯃꯇꯝ ꯑꯗꯨꯗ ꯊꯣꯏꯍꯦꯟꯕꯅ ꯅꯈꯣꯏ ꯀꯅꯥ ꯀꯅꯥꯅꯣ ꯍꯥꯏꯗꯨꯅ ꯍꯪꯂꯤ ꯑꯗꯨꯒ ꯃꯈꯨꯠ ꯑꯗꯨꯗꯁꯨ ꯌꯣꯠꯆꯩ ꯑꯃ ꯌꯥꯝꯅ ꯆꯦꯠꯅ ꯄꯥꯏꯔꯤꯕꯅꯤ ꯃꯗꯣ ꯃꯇꯣꯟꯗꯅ ꯅꯨꯡꯊꯪ ꯃꯆꯤꯟ ꯇꯨꯝꯕꯅꯤ ꯑꯗꯨꯒ ꯇꯨꯡꯒꯤ ꯁꯔꯨꯛꯇꯨꯅ ꯑꯄꯥꯛꯄ ꯅꯨꯡꯊꯪꯅꯤ ꯑꯁꯨꯝꯅ ꯈꯨꯠꯂꯥꯏ ꯑꯗꯨ ꯄꯥꯏꯔꯒ ꯃꯍꯥꯛꯅ ꯀꯅꯥꯅꯣ ꯍꯥꯏꯗꯨꯅ ꯍꯪꯂꯤꯉꯩ ꯂꯩꯔꯤꯕꯁꯤꯡ ꯑꯗꯨꯒꯤ ꯃꯔꯛꯇꯒꯤ ꯑꯃ ꯐꯟ ꯆꯣꯡꯁꯜꯂꯛꯏ ꯃꯇꯝ ꯑꯗꯨꯗ ꯊꯣꯏꯍꯦꯟꯕꯅ ꯃꯍꯥꯛꯅ ꯄꯥꯏꯔꯤꯕ ꯈꯨꯠꯂꯥꯏ ꯑꯗꯨꯅ ꯊꯣꯝꯂꯨꯕꯗ ꯃꯍꯥꯛꯀꯤ ꯃꯅꯥꯛꯇ ꯆꯣꯡꯁꯤꯜꯂꯛꯂꯤꯕ ꯑꯗꯣ ꯃꯐꯝ ꯑꯗꯨꯗꯒꯤ ꯀꯔꯤꯅꯣ ꯈꯪꯗꯕ ꯈꯣꯟꯖꯦꯜ ꯑꯃ ꯈꯣꯡꯂꯒ ꯆꯦꯟꯊꯣꯛꯈꯤ ꯑꯗꯨꯝꯅ ꯇꯧꯔꯨꯕ ꯑꯗꯨꯗ ꯑꯕꯦꯝꯆꯥꯅ ꯀꯩꯅꯣ ꯅꯪꯅ ꯇꯧꯔꯨꯔꯤꯕꯗꯨꯕꯣ ꯍꯥꯏꯗꯨꯅ ꯍꯪꯂꯛꯄꯗ ꯊꯣꯏꯍꯦꯟꯕꯅ ꯑꯩꯁꯨ ꯒ꯭ꯌꯥꯟ ꯇꯥꯗ꯭ꯔꯦ ꯍꯥꯏꯔꯛꯂꯤ ꯑꯗꯨꯝꯅ ꯂꯩꯅꯔꯤꯉꯩ ꯃꯇꯝ ꯑꯗꯨꯗ ꯑꯔꯥꯞꯄꯗ ꯅꯣꯡꯃꯩ ꯀꯥꯞꯄꯒꯤ ꯃꯈꯣꯜ ꯇꯥꯕ ꯍꯧꯔꯛꯂꯤ ꯑꯁꯨꯝꯅ ꯅꯣꯡꯃꯩ ꯀꯥꯞꯄꯒꯤ ꯃꯈꯣꯜ ꯇꯥꯈꯤꯕꯗꯨꯗ ꯃꯐꯝ ꯑꯗꯨꯋꯥꯏꯗ ꯂꯩꯔꯤꯕꯁꯤꯡ ꯑꯗꯣ ꯍꯥꯏꯕꯗꯤ ꯃꯤꯅ ꯁꯥꯔ ꯂꯥꯏꯔ ꯈꯪꯗꯕꯁꯤꯡ ꯑꯗꯨ ꯃꯐꯝ ꯃꯔꯥꯡ ꯈꯪꯗꯅ ꯆꯦꯟꯅꯈ꯭ꯔꯦ ꯃꯁꯤꯗꯒꯤꯗꯤ ꯑꯕꯦꯝꯆꯥ ꯑꯃꯗꯤ ꯊꯣꯏꯍꯦꯟꯕꯁꯨ ꯀꯔꯤꯅꯣ ꯍꯧꯖꯤꯛꯀꯤꯗꯨꯗꯤ ꯃꯃꯤꯠꯀꯗꯨꯅ ꯏꯂꯥꯎ ꯂꯥꯎꯏ ꯌꯦꯡꯕꯗ ꯉꯥꯡꯂꯤ ꯇꯧꯏ ꯍꯥꯏꯗꯨꯅꯁꯨ ꯃꯈꯣꯏꯅ ꯋꯥꯔꯤ ꯁꯥꯅꯔꯤ ꯃꯁꯤꯒꯤ ꯃꯇꯨꯡ ꯆꯤꯡꯂꯦꯝꯕꯤ ꯈꯣꯏꯃꯨ ꯑꯃꯗꯤ ꯁꯃꯥꯟꯗ ꯃꯈꯣꯏ ꯑꯍꯨꯝꯅ ꯒ꯭ꯌꯥꯟ ꯃꯥꯡꯗꯨꯅ ꯇꯥꯔꯤꯕꯗꯨꯗ ꯑꯕꯦꯝꯆꯥ ꯑꯃꯗꯤ ꯊꯣꯏꯍꯦꯟꯕꯅ ꯌꯦꯡꯗꯨꯅ ꯁꯪꯗꯨꯅ ꯂꯩꯔꯤ ꯃꯁꯤꯒꯤ ꯃꯇꯨꯡ ꯅꯣꯡꯁꯨ ꯇꯞꯅ ꯇꯞꯅ ꯉꯥꯟꯊꯣꯔꯛꯂꯤ ꯃꯇꯝ ꯑꯗꯨꯗ ꯊꯣꯏꯍꯦꯟꯕꯅ ꯃꯅꯥꯛ ꯅꯛꯄꯗ ꯂꯩꯕ ꯑꯆꯧꯕ ꯑꯋꯥꯡꯕ ꯎ ꯑꯃꯒꯤ ꯃꯇꯣꯟ ꯐꯥꯎꯕ ꯀꯥꯈꯠꯇꯨꯅ ꯃꯐꯝ ꯑꯗꯨꯒꯤ ꯑꯀꯣꯏꯕꯗ ꯌꯦꯡꯂꯛꯄ ꯃꯇꯝꯗꯗꯤ ꯃꯍꯥꯛꯅ ꯃꯈꯣꯏꯅ ꯂꯥꯛꯈꯤꯕ ꯂꯝꯕꯤ ꯑꯗꯨꯕꯨ ꯎꯔꯛꯂꯤ ꯑꯗꯨꯝꯅ ꯎꯔꯛꯄ ꯑꯗꯨꯗ ꯀꯨꯝꯊꯔꯛꯂꯒ ꯑꯕꯦꯝꯆꯥꯗ ꯆꯤꯡꯂꯦꯝꯕꯤ ꯈꯣꯏꯃꯨ ꯑꯃꯗꯤ ꯁꯃꯥꯟꯗ ꯃꯈꯣꯏ ꯑꯍꯨꯝꯁꯦ ꯃꯐꯝ ꯑꯁꯤꯗ ꯊꯅꯝꯂꯁꯤ ꯑꯗꯨꯒ ꯏꯕꯥꯅꯤ ꯆꯠꯂꯁꯤ ꯑꯗꯨꯗꯨꯒ ꯃꯐꯝ ꯑꯁꯤꯒꯤ ꯑꯀꯣꯏꯕꯗ ꯂꯩꯔꯤꯕ ꯃꯤꯑꯣꯏꯁꯤꯡ ꯑꯗꯨꯗ ꯄꯥꯎ ꯄꯤꯔꯒ ꯃꯈꯣꯏ ꯑꯍꯨꯝꯕꯨ ꯂꯧꯕ ꯂꯥꯛꯂꯁꯤ ꯍꯥꯏꯔꯛꯂꯤ ꯃꯇꯝ ꯑꯗꯨꯗ ꯆꯤꯡꯂꯦꯝꯕꯤꯗꯤ ꯒ꯭ꯌꯥꯟ ꯇꯥꯔꯛꯇꯨꯅ ꯀꯩꯅꯣ ꯅꯈꯣꯏꯅ ꯍꯥꯏꯔꯤꯕꯗꯨꯕꯣ ꯑꯩꯈꯣꯏꯕꯨ ꯍꯨꯟꯗꯣꯛꯂꯝꯂꯒ ꯀꯥꯏꯗ ꯆꯠꯀꯦ ꯍꯥꯏꯔꯤꯕꯅꯣ ꯍꯥꯏꯗꯨꯅ ꯍꯪꯂꯛꯏ ꯊꯣꯏꯍꯦꯟꯕꯅ ꯍꯨꯟꯗꯣꯛꯂꯝꯂꯒ ꯆꯠꯀꯦ ꯍꯥꯏꯕ ꯅꯠꯇꯦꯅꯦ ꯈꯣꯏꯃꯨꯁꯨ ꯁꯃꯥꯟꯗꯁꯨ ꯑꯝꯇ ꯒ꯭ꯌꯥꯟ ꯂꯥꯛꯇ꯭ꯔꯤ ꯅꯈꯣꯏ ꯃꯐꯝ ꯑꯁꯤꯗ ꯉꯥꯛ ꯂꯩꯔꯝꯃꯨ ꯑꯩ ꯃꯐꯝ ꯑꯁꯤꯗꯒꯤ ꯑꯩꯈꯣꯏꯅ ꯂꯥꯛꯄ ꯂꯝꯕꯤ ꯑꯗꯨ ꯎꯔꯤ ꯃꯗꯨꯗ ꯆꯠꯂꯒ ꯃꯤ ꯈꯣꯝꯃꯨꯈꯤꯒꯦ ꯍꯥꯏꯔꯛꯂꯤ ꯃꯇꯝ ꯑꯗꯨꯗ ꯈꯣꯏꯃꯨ ꯑꯃꯗꯤ ꯁꯃꯥꯟꯗꯁꯨ ꯃꯈꯣꯏꯁꯨ ꯒ꯭ꯌꯥꯟ ꯇꯥꯔꯛꯂꯤ ꯑꯗꯨꯕꯨ ꯈꯣꯏꯃꯨꯗꯤ ꯃꯁꯥ ꯄꯨꯝꯅꯃꯛ ꯐꯗ꯭ꯔꯥꯛ ꯇꯥꯈꯤꯗꯨꯅ ꯄꯦꯔꯥꯂꯥꯏꯁ ꯑꯣꯏꯈꯤꯕ ꯑꯗꯨꯗ ꯃꯈꯣꯏ ꯂꯩꯔꯤꯕ ꯊꯣꯏꯍꯦꯟꯕ ꯑꯕꯦꯝꯆꯥ ꯆꯤꯡꯂꯦꯝꯕꯤ ꯑꯃꯗꯤ ꯁꯃꯥꯟꯗ ꯃꯈꯣꯏꯁꯤꯡ ꯑꯗꯨꯅ ꯀꯝꯗꯧꯁꯤꯒꯦ ꯍꯥꯏꯗꯨꯅ ꯋꯥ ꯈꯟꯅꯔꯤ ꯃꯇꯝ ꯑꯗꯨꯗ ꯊꯣꯏꯍꯦꯟꯕꯅ ꯈꯣꯏꯃꯨꯁꯤꯅ ꯑꯩꯅ ꯄꯣꯔꯒꯦ ꯑꯗꯨꯗꯨꯒ ꯑꯕꯦꯝꯆꯥ ꯅꯪꯅ ꯆꯤꯡꯂꯦꯝꯕꯤꯁꯦ ꯁꯧꯗꯨꯅ ꯄꯣꯔꯛꯂꯣ ꯍꯥꯏꯗꯨꯅ ꯃꯈꯣꯏ ꯌꯥꯝꯅ ꯋꯥꯅ ꯃꯐꯝ ꯑꯗꯨ ꯊꯥꯗꯣꯛꯇꯨꯅ ꯂꯥꯛꯈꯤ ꯊꯣꯏꯍꯦꯟꯕꯅ ꯎꯒꯤ ꯃꯇꯣꯜ ꯑꯗꯨꯗ ꯀꯥꯈꯠꯂꯒ ꯌꯦꯡꯕꯗ ꯎꯈꯤꯕ ꯂꯝꯕꯤ ꯑꯗꯣꯝꯗ ꯅꯥꯄꯤ ꯁꯤꯡꯅꯥꯡ ꯃꯣꯡꯁꯣꯡ ꯃꯌꯥꯝ ꯑꯗꯨ ꯍꯥꯏꯗꯣꯛꯇꯨꯅ ꯑꯁꯨꯝ ꯂꯥꯛꯄꯅ ꯍꯧꯖꯤꯛꯇꯤ ꯃꯈꯣꯏꯅ ꯂꯥꯛꯈꯤꯕ ꯂꯝꯕꯤ ꯑꯗꯣ ꯊꯦꯡꯅꯔꯛꯂꯤ ꯃꯇꯝ ꯑꯗꯨꯗ ꯃꯤꯑꯣꯏ ꯃꯌꯥꯝ ꯑꯃꯁꯨ ꯂꯩꯔꯝꯈꯤ ꯊꯤꯔꯗꯨꯅ ꯑꯗꯨꯒ ꯃꯈꯣꯏꯒꯤ ꯃꯅꯥꯛꯇꯁꯨ ꯄꯨꯂꯤꯁꯁꯤꯡ ꯂꯩꯔꯝꯂꯤꯕ ꯄꯨꯂꯤꯁꯁꯤꯡ ꯑꯗꯨꯅ ꯅꯈꯣꯏꯗꯤ ꯃꯐꯝ ꯁ꯭ꯋꯥꯏꯗ ꯀꯝꯗꯧꯅ ꯊꯣꯛꯂꯤꯕꯅꯣ ꯂꯝꯕꯤꯁꯨ ꯂꯩꯇꯕ ꯑꯁꯤꯗ ꯀꯩꯗꯧꯕꯒꯤ ꯆꯪꯂꯨꯔꯤꯕꯅꯣ ꯍꯥꯏꯗꯨꯅ ꯍꯪꯂꯛꯄ ꯑꯗꯨꯗ ꯋꯥꯔꯤ ꯄꯨꯝꯅꯃꯛ ꯑꯕꯦꯝꯆꯥ ꯑꯃꯗꯤ ꯊꯣꯏꯍꯦꯟꯕꯅ ꯂꯣꯏꯅꯃꯛ ꯂꯤꯔꯤ ꯑꯗꯨꯒ ꯍꯧꯖꯤꯛ ꯆꯤꯡꯂꯦꯝꯕꯤ ꯈꯣꯏꯃꯨ ꯑꯃꯗꯤ ꯁꯃꯥꯟꯗ ꯃꯈꯣꯏꯁꯨ ꯁꯣꯛꯇꯨꯅ ꯊꯣꯛꯂꯛꯂꯕꯅꯤꯅ ꯋꯥꯔꯤꯁꯤꯡ ꯑꯗꯨ ꯁꯣꯏꯗ꯭ꯔꯦ ꯍꯥꯏꯕ ꯈꯪꯂꯛꯈꯤ ꯃꯇꯝ ꯑꯗꯨꯗ ꯃꯅꯥꯛ ꯑꯗꯨꯋꯥꯏꯗ ꯂꯩꯔꯤꯕ ꯄꯨꯂꯤꯁꯁꯤꯡ ꯑꯗꯨꯅ ꯉꯔꯥꯡ ꯃꯈꯣꯏꯅ ꯎꯈꯤꯕ ꯃꯤꯑꯣꯏ ꯁꯥꯑꯣꯏ ꯇꯧꯕ ꯑꯗꯨ ꯃꯈꯣꯏꯅ ꯊꯦꯡꯅꯩ ꯍꯥꯏꯔꯤꯕ ꯃꯤ ꯑꯗꯣ ꯁꯣꯏꯗꯅ ꯑꯣꯏꯔꯝꯂꯒꯅꯤ ꯑꯗꯨꯅ ꯃꯐꯝ ꯑꯁꯤꯗ ꯑꯩꯈꯣꯏꯅ ꯀꯨꯏꯅ ꯂꯩꯊꯕ ꯃꯇꯝꯗ ꯑꯐꯕ ꯑꯣꯏꯔꯔꯣꯏ ꯑꯗꯨꯅ ꯑꯩꯈꯣꯏ ꯌꯥꯝꯅ ꯊꯨꯅ ꯆꯠꯂꯁꯤ ꯍꯥꯏꯗꯨꯅ ꯃꯈꯣꯏ ꯃꯐꯝ ꯑꯗꯨꯗ ꯌꯥꯝꯅ ꯀꯨꯏꯅ ꯂꯩꯊꯗꯕꯤꯗ ꯍꯧꯖꯤꯛꯇꯤ ꯃꯌꯥꯝꯁꯤꯡ ꯑꯗꯨꯅ ꯈꯣꯏꯃꯨꯕꯨ ꯊꯥꯡꯗꯨꯅ ꯄꯨꯔꯛꯂꯤ ꯁꯃꯥꯟꯗꯁꯨ ꯄꯨꯔꯛꯂꯤ ꯑꯗꯨꯒ ꯆꯤꯡꯂꯦꯝꯕꯤꯁꯨ ꯃꯈꯣꯏ ꯂꯣꯏꯅꯃꯛ ꯄꯨꯔꯛꯂꯤ ꯑꯗꯨꯒ ꯑꯦꯝꯕꯨꯂꯦꯟꯁ ꯑꯃ ꯇꯧꯗꯨꯅ ꯃꯈꯣꯏ ꯂꯣꯏꯅꯃꯛ ꯍꯣꯁꯄꯤꯇꯥꯜꯗ ꯄꯨꯈꯠꯂꯛꯈꯤ ꯃꯇꯧ ꯑꯁꯨꯝꯅ ꯗꯣꯛꯇꯔꯅ ꯊꯥ ꯑꯅꯤꯔꯣꯝ ꯂꯥꯌꯦꯡꯂꯕ ꯃꯇꯨꯡꯗ ꯆꯤꯡꯂꯦꯝꯕꯤ ꯈꯣꯏꯃꯨ ꯑꯃꯗꯤ ꯁꯃꯥꯟꯗ ꯍꯧꯖꯤꯛꯇꯤ ꯀꯩꯁꯨ ꯊꯣꯏꯗꯣꯛꯄ ꯇꯧꯗꯅ ꯑꯕꯦꯝꯆꯥ ꯑꯃꯗꯤ ꯊꯣꯏꯍꯦꯟꯕ ꯃꯈꯣꯏ ꯃꯌꯥꯝꯒ ꯄꯨꯜꯂꯔꯤ ꯑꯁꯨꯝꯅ ꯃꯈꯣꯏꯅ ꯄꯨꯜꯂꯕ ꯃꯇꯨꯡꯗ ꯃꯈꯣꯏꯅ ꯆꯠꯄꯗ ꯊꯦꯡꯅꯔꯛꯈꯤꯕ ꯋꯥꯔꯤꯁꯤꯡ ꯑꯃꯗꯤ ꯑꯀꯤꯕ ꯊꯧꯗꯣꯛꯁꯤꯡ ꯑꯗꯣ ꯃꯈꯣꯏꯅ ꯅꯤꯡꯁꯤꯡꯂꯨꯕꯗ ꯌꯥꯝꯅ ꯀꯤꯕ ꯍꯥꯏꯕꯗꯨ ꯑꯣꯏꯈꯤ ꯑꯃꯗꯤ ꯃꯗꯨꯕꯨ ꯃꯈꯣꯏꯅ ꯄꯨꯟꯁꯤꯜꯂꯒ ꯂꯥꯏꯔꯤꯛ ꯑꯃꯁꯨ ꯐꯣꯡꯈꯤ ꯑꯁꯨꯝꯅ ꯇꯧꯗꯨꯅ ꯃꯈꯣꯏ ꯃꯉꯥ ꯑꯗꯣ ꯇꯦꯛꯇ ꯀꯥꯏꯗꯅꯗꯤ ꯃꯈꯣꯏꯒꯤ ꯃꯌꯨꯝꯗꯗꯤ ꯌꯧꯔꯛꯈꯤ ꯍꯥꯏꯕꯕꯨ ꯅꯨꯃꯤꯠ ꯑꯗꯨꯗ ꯊꯦꯡꯅꯈꯤꯕ ꯑꯋꯥꯕ ꯑꯗꯨꯗꯤ ꯍꯧꯖꯤꯛ ꯐꯥꯎꯕ ꯅꯤꯡꯁꯤꯡꯗꯨꯅ ꯂꯩꯔꯤ ꯋꯥꯔꯤ ꯑꯁꯤ ꯃꯇꯥꯡ ꯑꯁꯤꯗ ꯂꯣꯏꯁꯤꯟꯖꯔꯤ
wari asi pathokchaba matamda soiki lankhiba wahi wata khibi tabiriba punamakna pukchel chauna ngakpigani mayambu aroibada amuka na khurumjari